ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯄꯨꯗꯨꯅ ꯂꯥꯛꯆꯔꯤ ꯃꯥꯏꯕ ꯊꯣꯡꯂꯦꯟ ꯍꯥꯏꯔꯤꯕ ꯋꯥꯔꯤ ꯑꯁꯤꯒꯤ ꯇꯔꯨꯛꯁꯨꯕ ꯁꯔꯨꯛ ꯑꯗꯣ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯑꯃꯨꯛ ꯈꯪꯃꯤꯟꯅꯔꯁꯤ꯫ ꯆꯥꯎꯔꯔꯕ ꯇꯥꯛꯌꯦꯜ ꯈꯣꯟꯄꯥꯛ ꯍꯥꯏꯔꯤꯕ ꯈꯨꯜ ꯑꯁꯤꯒꯤ ꯅꯣꯡꯆꯨꯞ ꯃꯥꯏꯀꯩ ꯑꯁꯣꯝꯗ ꯁꯟꯒ ꯃꯊꯛ ꯑꯗꯨꯗ ꯇꯣꯡꯂꯔꯦ ꯍꯥꯏꯔꯒ ꯈꯣꯃꯩ ꯑꯗꯨꯗꯤ ꯈꯥꯝꯕ ꯀꯧꯕ ꯇꯥꯗꯈꯩ ꯀꯟꯅ ꯊꯧꯗꯨꯅ ꯇꯣꯡꯗꯨꯅ ꯆꯠꯈ꯭ꯔꯦ꯫ ꯃꯇꯨꯡ ꯑꯗꯨꯗ ꯇꯥꯟꯅꯔꯛꯂꯤꯕ ꯁꯥꯗꯣꯡꯕꯗꯨꯁꯨ ꯐꯅ ꯀꯟꯅꯗꯤ ꯈꯥꯝꯅꯕ ꯍꯣꯠꯅꯕꯅꯤ, ꯑꯗꯨꯕꯨ ꯄꯥꯝꯕꯩ ꯂꯩꯔꯝꯗꯦ꯫ ꯃꯃꯩ ꯊꯪꯗꯁꯨ ꯃꯍꯥꯛ ꯆꯣꯛꯊꯔꯛꯄ ꯋꯥꯔꯛꯂꯗꯨꯅ ꯂꯦꯞꯂꯔꯦ ꯍꯥꯏꯔꯒ ꯁꯟꯗꯨꯗꯒꯤ ꯀꯨꯝꯊꯔꯛꯂꯒ ꯌꯦꯡꯂꯤ꯫ ꯑꯗꯨꯕꯨ ꯃꯍꯥꯛꯀꯤ ꯃꯤꯠꯃꯥꯡ ꯑꯗꯨꯗꯗꯤ ꯎꯗ꯭ꯔꯦ, ꯀꯔꯥꯏ ꯌꯧꯈ꯭ꯔꯕꯅꯣ ꯍꯥꯏꯕꯗꯨ꯫ ꯅꯤꯡꯁꯥꯁꯨꯔ ꯃꯄꯤ ꯍꯣꯟꯕ ꯃꯈꯩ ꯁꯥꯗꯣꯡꯕꯅ ꯁꯣꯜꯂꯤ꯫ "ꯏꯁꯥꯁꯤ ꯌꯥꯗ꯭ꯔꯦ꯫ ꯀꯗꯥꯏ ꯌꯧꯅ ꯆꯠꯈ꯭ꯔꯕꯅꯣ? ꯑꯩꯒꯤ ꯃꯤꯠꯁꯤꯅꯗꯤ ꯎꯗ꯭ꯔꯦ꯫ ꯑꯩꯕꯨ ꯉꯥꯏꯍꯥꯛ ꯄꯣꯊꯥꯈꯤꯕꯅ ꯐꯗꯧꯔꯤꯕ꯭ꯔꯥ? ꯅꯠꯇ꯭ꯔꯒꯅ ꯑꯗꯨꯃꯛ ꯃꯍꯥꯛꯄꯨ ꯇꯥꯟꯅꯔꯨꯕꯅ ꯐꯒꯗꯧꯔꯤꯕ ꯖꯥꯠꯂꯥ?" ꯁꯨꯝꯅ ꯍꯥꯏꯔꯒ ꯃꯍꯥꯛ ꯋꯥꯃꯜꯂꯛꯇꯨꯅ ꯄꯣꯊꯥꯕꯅ ꯐꯔꯔꯒꯅꯤ ꯈꯟꯗꯨꯅ ꯁꯟ ꯑꯗꯨꯕꯨ ꯄꯨꯁꯤꯜꯂꯛꯂꯒ ꯂꯝꯕꯤ ꯃꯇꯥꯏꯒꯤ ꯎꯀ꯭ꯔꯣꯡ ꯑꯃꯈꯛ ꯂꯩꯔꯤꯕꯗꯨꯒꯤ ꯃꯊꯛꯇ ꯐꯝꯂꯒ ꯂꯩ꯫ ꯁꯟꯗꯨꯁꯨ ꯃꯅꯥꯛ ꯑꯗꯨꯋꯥꯏꯗꯨꯗ ꯍꯧꯕ ꯅꯥꯄꯤꯁꯤꯡ ꯑꯗꯨꯕꯨ ꯆꯥꯔꯤ꯫ ꯃꯇꯝ ꯑꯁꯤꯗ ꯏꯈꯪ ꯈꯪꯍꯧꯗꯅ ꯁꯅꯥꯕꯨꯟ ꯌꯦꯞꯄꯤ ꯅꯨꯄꯤ ꯑꯃ ꯊꯣꯔꯛꯂꯤꯕꯗꯨ ꯎꯔꯤ꯫ ꯃꯉꯣꯟꯗꯗꯤ ꯍꯟꯅ ꯌꯦꯡꯂꯛꯄ ꯅꯠꯇꯦ, ꯅꯣꯛꯐꯦꯠ ꯅꯣꯛꯐꯦꯠ ꯇꯧꯔꯒ ꯊꯣꯛꯂꯛꯂꯤ꯫ ꯁꯥꯗꯣꯡꯕꯅ, "ꯀꯔꯤꯒꯨꯝꯕ ꯑꯃꯇ ꯍꯪꯖꯒꯦꯕ?" ꯅꯨꯄꯤꯗꯣ ꯈꯪꯄ꯭ꯔꯦꯛ ꯈꯪꯅ "ꯏꯃꯥ" ꯍꯥꯏꯗꯨꯅ ꯍꯥꯏꯔ ꯆꯦꯟꯈꯤꯒꯦ ꯇꯧꯏ꯫ ꯑꯗꯨꯕꯨ, "ꯉꯥꯏꯈꯨꯑꯣ, ꯑꯃꯨꯛꯇ ꯂꯦꯞꯄꯤꯈꯨꯑꯣ, ꯑꯩ ꯀꯔꯤꯒꯨꯝꯕ ꯑꯃꯇ ꯍꯪꯖꯒꯦꯕ?" ꯄꯔꯞ ꯄꯔꯞ ꯎꯀ꯭ꯔꯣꯡ ꯑꯗꯨꯗꯒꯤ ꯀꯨꯝꯊꯔꯒ ꯅꯨꯄꯤꯗꯨꯒꯤ ꯃꯅꯥꯛ ꯆꯪꯁꯤꯜꯂꯤ꯫ ꯅꯨꯄꯤꯗꯨ ꯃꯤꯍꯨꯜꯒ ꯗꯪ ꯗꯪ ꯆꯣꯡꯕ ꯃꯈꯩ ꯃꯃꯤꯠꯇꯨ ꯂꯥꯎꯊꯣꯛꯅ ꯀꯣꯛꯇꯒꯤ ꯇꯣꯟ ꯐꯥꯎꯕ ꯁꯥꯗꯣꯡꯕꯕꯨ ꯃꯨꯟꯅ ꯌꯦꯡꯂꯤ꯫ "ꯀꯔꯤ? ꯀꯅꯥꯅꯣ? ꯁꯛꯈꯪꯗꯕ ꯃꯤꯒ ꯑꯩ ꯃꯥꯏ ꯑꯣꯟꯁꯤꯟꯅꯅ ꯋꯥꯔꯤ ꯁꯥꯟꯅꯕ ꯀꯤꯖꯩ꯫ ꯑꯩ ꯆꯪꯂꯒꯦ꯫" "ꯉꯥꯏꯈꯣ ꯍꯥꯏꯕꯅꯤ꯫ ꯑꯩ ꯃꯐꯝ ꯑꯁꯤꯗꯒꯤ ꯅꯠꯇꯦ꯫ ꯑꯇꯣꯞꯄ ꯈꯨꯜ ꯑꯃꯗꯒꯤ ꯂꯥꯛꯄꯅꯤ꯫ ꯑꯩꯈꯣꯏ ꯃꯐꯝ ꯑꯁꯤꯗꯒꯤ ꯊꯣꯛꯄ ꯉꯝꯗꯅ ꯂꯩꯔꯤ꯫ ꯑꯗꯨꯒꯤꯗꯃꯛꯇ ꯍꯪꯖꯒꯦ ꯇꯧꯕꯅꯤ꯫" "ꯀꯔꯤ? ꯅꯨꯄꯤꯗꯨ ꯇꯞꯅ ꯂꯩꯊꯣꯔꯛꯂꯒ ꯃꯃꯤꯠ ꯑꯗꯨꯅ ꯌꯦꯡꯂꯤ, ꯄꯥꯈꯠꯄ ꯊꯥꯖꯗꯕ ꯑꯃꯒ ꯂꯣꯏꯅꯅ꯫ ꯁꯥꯗꯣꯡꯕꯁꯨ ꯆꯤꯟ ꯀꯥꯡꯖꯩꯅꯤ, ꯍꯥꯏꯖꯤꯟ ꯈꯣꯠꯆꯤꯟꯕꯗꯤ ꯍꯩꯈ꯭ꯔꯕ꯫ ꯊꯣꯛꯄ ꯉꯝꯗ꯭ꯔꯦꯗ ꯀꯥꯏꯅꯒ ꯍꯥꯏꯖꯜꯂꯤꯕꯅꯤ꯫ ꯑꯗꯨ ꯑꯩꯒꯤ ꯃꯇꯦꯡ ꯑꯃꯨꯛꯇ ꯄꯥꯡꯕꯤꯌꯨꯕ꯫ ꯑꯩꯒ ꯈꯣꯡꯕꯨꯔꯣꯏ ꯑꯃꯒ ꯂꯥꯛꯃꯤꯟꯅꯕꯅꯤ꯫ ꯃꯥꯗꯤ ꯇꯨ ꯁꯤꯒꯤ ꯅꯣꯡꯆꯨꯞ ꯃꯥꯏꯀꯩꯗ ꯁꯨꯃꯛ ꯁꯟ ꯇꯣꯡꯂꯒ ꯊꯧꯗꯨꯅ ꯆꯠꯈ꯭ꯔꯦ꯫ ꯑꯗꯨꯒꯅꯦ, ꯑꯩꯅ ꯋꯥꯔꯦꯗꯅ ꯄꯣꯊꯥꯔꯤꯕꯅꯤ꯫ ꯃꯥ ꯀꯔꯥꯏ ꯌꯧꯈ꯭ꯔꯕꯅꯣ ꯍꯥꯏꯕꯗꯨꯗꯤ ꯈꯪꯗ꯭ꯔꯦ꯫ ꯑꯩ ꯏꯁꯥꯁꯤ ꯋꯥꯕꯅ ꯂꯣꯏꯔꯦ꯫ ꯏꯁꯤꯡ ꯈꯨꯌꯥ ꯑꯃꯇ ꯑꯣꯏꯔꯕꯁꯨ ꯄꯤꯊꯛꯄꯤꯌꯨ꯫ ꯑꯩ ꯏꯁꯤꯡ ꯌꯥꯝ ꯈꯧꯔꯥꯡꯉꯤ꯫ ꯐꯔꯦ, ꯑꯩꯒꯤ ꯇꯨꯡ ꯏꯟꯕꯤꯔꯛꯎ꯫ ꯌꯥꯝꯅ ꯊꯨꯅ ꯂꯥꯛꯄꯤꯌꯨ꯫ ꯁꯥꯗꯣꯡꯕꯗꯨ ꯄ꯭ꯔꯞ ꯄ꯭ꯔꯞ ꯏꯟꯅꯔꯛꯂꯤ꯫ ꯅꯨꯄꯤ ꯑꯗꯨ ꯃꯌꯨꯝ ꯑꯗꯨꯗ ꯆꯪꯈꯤ꯫ ꯃꯌꯨꯝ ꯑꯗꯨ ꯍꯦꯛ ꯌꯦꯡꯕꯗ ꯌꯥꯝꯅ ꯏꯪꯅ ꯆꯤꯛꯅ ꯂꯩꯕ ꯑꯣꯏꯅ ꯎꯔꯦ꯫ ꯁꯥꯗꯣꯡꯕ ꯃꯥꯡꯒꯣꯜꯗꯒꯤ ꯀꯥꯈꯠꯇꯦ꯫ ꯌꯨꯔꯤ ꯃꯈꯥꯗꯨꯗ ꯂꯦꯞꯂꯒ ꯂꯩ ꯂꯩꯗꯅ ꯌꯦꯡꯂꯤ꯫ ꯃꯍꯥꯛꯀꯤ ꯆꯪꯂꯛꯂꯤꯕ ꯌꯨꯝ ꯑꯁꯤꯗꯤ ꯁꯤꯠ ꯅꯥꯟꯅ ꯋꯥꯏꯁꯤꯠ ꯂꯝꯁꯦꯡ ꯇꯧꯔꯒ ꯂꯩꯕꯒꯨꯝ ꯃꯥꯜꯂꯤ꯫ ꯁꯨꯝꯅ ꯂꯩꯔꯤꯉꯩ ꯄꯨꯟꯒꯤ ꯄꯥꯇ꯭ꯔ ꯑꯃ ꯄꯨꯊꯣꯔꯛꯂꯦ ꯍꯥꯏꯔꯒ ꯏꯁꯤꯡ ꯄꯤꯛ ꯆꯣꯟꯅ ꯀꯜꯂꯒ ꯁꯥꯗꯣꯡꯕꯒꯤ ꯃꯐꯝꯗ ꯄꯤꯔꯛꯏ꯫ "ꯃꯁꯤ ꯊꯛꯄꯤꯌꯨ꯫" ꯁꯥꯗꯣꯡꯕꯁꯨ ꯂꯧꯔꯦ ꯍꯥꯏꯔꯒ ꯏꯁꯤꯡ ꯑꯗꯨ ꯃꯍꯥꯛ ꯇꯁꯦꯡꯅꯃꯛꯀꯤ ꯈꯧꯔꯥꯡꯃꯟꯗꯅ ꯒ꯭ꯔꯨ ꯍꯥꯏꯗꯨꯅ ꯆꯤꯡꯕꯒ ꯃꯍꯥꯛ ꯆꯞ ꯂꯦꯞꯄꯤ, ꯃꯃꯥꯏ ꯁꯨꯛꯀꯠꯂꯒ꯫ ꯅꯨꯄꯤꯗꯨꯅ, "ꯀꯔꯤ ꯇꯧꯕꯤꯔꯕꯒꯦ?" "ꯏꯁꯤꯡꯁꯦ ꯃꯍꯥꯎ ꯑꯃ ꯇꯣꯉꯥꯜꯂꯦ ꯍꯥꯏꯒꯦ ꯇꯧꯕꯅꯤ, ꯃꯈꯣꯏꯅ ꯑꯥꯗ ꯊꯛꯂꯛꯄ ꯃꯌꯨꯝꯒꯤ ꯏꯁꯤꯡꯗꯨꯒ꯫ ꯑꯗꯨꯕꯨ ꯃꯗꯨ ꯍꯥꯏꯗ꯭ꯔꯤ꯫ ꯅꯣꯛꯐꯦꯠ ꯑꯃꯨꯛ ꯇꯧꯔꯛꯂꯒ, "ꯌꯥꯝꯅ ꯍꯥꯎꯋꯦ ꯍꯥꯏꯒꯦ ꯇꯧꯕꯅꯤ꯫ ꯑꯁ, ꯏꯁꯤꯡꯁꯤꯗꯤ ꯏꯃꯥ ꯄꯣꯛꯉꯩ ꯑꯁꯨꯝꯅ ꯍꯥꯎꯕ ꯏꯁꯤꯡ ꯑꯃꯨꯛꯇ ꯊꯛꯂꯛꯇ꯭ꯔꯤꯅꯦ꯫ ꯃꯆꯨ ꯃꯃꯦꯜꯅꯒ ꯂꯪꯇ꯭ꯔꯤꯛ ꯂꯪꯂꯤꯕ꯫" ꯅꯨꯄꯤꯗꯨꯁꯨ ꯍꯔꯥꯎꯕꯩ ꯅꯣꯛꯐꯦꯠꯀ ꯇꯧꯔꯦ꯫ "ꯑꯗꯣ ꯏꯁꯤꯡꯗꯣ ꯊꯛꯄ ꯂꯣꯏꯕꯤꯔꯕꯗꯤ ꯑꯗꯣꯝ ꯅꯍꯥꯛꯀꯤ ꯃꯔꯨꯞꯇꯨꯒꯤ ꯃꯥꯏꯀꯩ ꯇꯝꯅ ꯆꯠꯀꯗꯧꯔꯤꯕ꯭ꯔꯥ?" "ꯑꯩ ꯆꯠꯇ꯭ꯔꯕꯗꯤ ꯌꯥꯔꯔꯣꯏ꯫" "ꯑꯩꯅ ꯍꯥꯏꯖꯒꯗꯕꯗꯤ ꯃꯐꯝ ꯑꯗꯣꯝꯗꯗꯤ ꯆꯠꯄꯤꯔꯨꯒꯅꯨ꯫ ꯈꯨꯗꯣꯡꯊꯤꯕ ꯇꯥꯒꯅꯤ꯫ ꯅꯍꯥꯛꯀꯤ ꯃꯔꯨꯞꯇꯨꯁꯨ ꯍꯧꯖꯤꯛ ꯈꯨꯗꯣꯡꯊꯤꯕ ꯁꯣꯏꯗꯅ ꯇꯥꯔꯝꯂꯒꯅꯤ꯫" "ꯀꯔꯤ ꯍꯥꯏꯕ? ꯅꯈꯣꯏꯒꯤꯁꯦ ꯃꯥꯏꯕ ꯊꯣꯡꯂꯦꯟꯒꯤ ꯃꯌꯨꯝ ꯃꯥꯏꯀꯩꯅꯤ ꯀꯥꯏꯅ ꯍꯥꯏꯕ꯭ꯔꯣ?" ꯅꯪꯒꯤꯁꯦ ꯃꯥꯏꯕ ꯊꯣꯡꯂꯦꯟꯒꯤ ꯃꯌꯨꯝ ꯃꯥꯏꯀꯩ ꯄꯥꯡꯂꯤꯕꯅꯤ ꯀꯥꯏꯗꯅꯒ ꯍꯥꯏꯔꯤꯕ꯭ꯔꯥ? ꯑꯗꯨꯒꯤꯗꯤ ꯀꯔꯤꯁꯨ ꯇꯧꯔꯣꯏ꯫ ꯃꯍꯥꯛꯀꯤ ꯃꯌꯨꯝꯗꯗꯤ ꯑꯩꯈꯣꯏ ꯆꯪꯗꯧ ꯅꯠꯇꯦꯗ꯫" ꯗ꯭ꯔꯣꯡ ꯗ꯭ꯔꯣꯡ ꯉꯥꯡꯂꯛꯂꯤꯕꯗꯨꯗ ꯅꯨꯄꯤ ꯑꯗꯨ ꯃꯌꯥ ꯀꯥꯅ ꯌꯦꯡꯂꯤ꯫ "ꯑꯗꯨꯒꯤ ꯅꯠꯆꯗꯦ꯫ ꯃꯐꯝ ꯑꯁꯤꯗꯤ ꯈꯨꯟꯇꯥꯛ ꯂꯥꯟꯁꯤꯔꯕ ꯈꯨꯜ ꯑꯃꯈꯛꯅꯤ꯫ ꯑꯗꯨꯒꯤꯁꯨ ꯃꯊꯛꯇ ꯅꯈꯣꯏꯅ ꯍꯧꯖꯤꯛ ꯄꯟꯈ꯭ꯔꯤꯕ ꯃꯤꯡꯂꯦꯟ ꯑꯗꯨꯃꯛ ꯌꯥꯝꯅ ꯇꯝꯊꯤꯔꯕ ꯈꯣꯌꯨꯝ ꯂꯥꯏ ꯑꯃꯒꯤ ꯃꯤꯡꯂꯦꯟꯅꯤ꯫ ꯃꯍꯥꯛ ꯁꯥꯐꯣꯡꯕꯗꯤ ꯌꯥꯝꯅ ꯇꯥꯡꯅ ꯇꯥꯡꯅ ꯊꯣꯛꯏ꯫ ꯑꯗꯨꯕꯨ ꯀꯔꯤꯒꯨꯝꯕ ꯁꯥꯐꯣꯡꯕ ꯃꯇꯝꯗ ꯊꯦꯡꯅꯔꯨꯕ ꯃꯤꯑꯣꯏꯗꯨꯗꯤ ꯁꯣꯏꯗꯅ ꯑꯁꯤꯕꯒꯤ ꯀꯌꯥꯠꯇ ꯇꯥꯒꯅꯤ꯫" ꯁꯤ ꯍꯥꯏꯕꯒ ꯂꯣꯏꯅꯅ ꯅꯨꯄꯤꯗꯨ ꯁꯨꯃꯥꯡꯗꯨꯗ ꯀꯨꯝꯊꯔꯒ ꯅꯣꯡꯃꯗꯨ ꯑꯇꯤꯌꯥꯊꯛꯇꯨꯗ ꯌꯦꯡꯈꯠꯈꯤ꯫ ꯌꯦꯡꯉꯤ ꯁꯥꯗꯣꯡꯕꯁꯨ꯫ ꯅꯨꯄꯤ ꯑꯗꯨ ꯄꯥꯈꯠꯄꯣꯏ ꯀꯔꯤꯒꯨꯝꯕ ꯑꯃꯗꯤ ꯐꯥꯎꯔꯤ꯫ "ꯀꯔꯤꯅꯣ? ꯀꯩꯗꯧꯔꯒꯦ?" "ꯀꯔꯤꯁꯨ ꯇꯧꯗꯦ꯫ ꯃꯐꯝ ꯑꯁꯤꯗ ꯃꯤꯀꯨꯞ ꯀꯛꯂꯥ ꯑꯃꯠꯇ ꯃꯥꯡꯍꯟꯕꯤꯗꯕꯤ꯫ ꯑꯗꯣꯝ ꯃꯍꯥꯛꯅ ꯁꯥꯐꯣꯡꯂꯛꯇ꯭ꯔꯤꯉꯩ ꯈꯨꯜꯂꯣꯝꯗ ꯍꯟꯕꯅ ꯐꯒꯅꯤꯗꯅ ꯈꯜꯂꯤ, ꯅꯁꯥꯒꯤ ꯈꯨꯜꯗ꯫" ꯃꯃꯥꯡꯗ ꯃꯈꯣꯏꯅ ꯊꯦꯡꯅꯈꯤꯕ ꯍꯅꯨꯕꯗꯨ ꯑꯁꯨꯝꯅꯅꯤ ꯍꯥꯏꯈꯤꯕ꯫ ꯃꯗꯨꯃꯛꯅ ꯀꯔꯤꯅꯣ ꯏꯃꯥꯟꯗ ꯃꯥꯟꯅꯕꯒꯨꯝ ꯇꯧꯏ ꯍꯥꯏꯗꯅ ꯈꯜꯂꯤ ꯁꯥꯗꯣꯡꯕꯁꯨ꯫ "ꯑꯗꯨ ꯐꯔꯦꯅꯦ, ꯅꯍꯥꯛ ꯌꯨꯝꯁꯤꯗ ꯅꯇꯣꯝꯇ ꯂꯩꯔꯤꯕ꯭ꯔꯥ, ꯅꯠꯇ꯭ꯔꯒꯅ?" "ꯑꯩ ꯏꯇꯣꯝꯇ ꯂꯩꯖꯩ꯫ ꯑꯩꯒꯤ ꯏꯃꯥ ꯄꯥꯕ ꯂꯩꯈꯤꯗ꯭ꯔꯦ꯫ ꯏꯕꯨꯡ ꯑꯃꯈꯛ ꯇꯔꯛ ꯇꯔꯛ ꯂꯩꯖꯕꯗꯨꯁꯨ ꯑꯩꯕꯨ ꯊꯥꯗꯣꯛꯂꯝꯗꯨꯅ ꯆꯠꯈ꯭ꯔꯦ꯫ ꯍꯤꯡꯂꯤꯕ꯭ꯔꯥ ꯁꯤꯈ꯭ꯔꯕ꯭ꯔꯥ ꯍꯥꯏꯕꯁꯨ ꯈꯪꯗꯦ꯫ ꯃꯋꯥ ꯃꯄꯥꯎ ꯇꯥꯗꯦ꯫ ꯏꯇꯣꯝꯇ ꯇꯔꯛ ꯇꯔꯛ ꯂꯩꯖꯕꯅꯤ꯫" "ꯑꯗꯣ ꯏꯆꯟ, ꯃꯐꯝ ꯑꯁꯤꯗ ꯑꯩꯒꯤ ꯃꯔꯨꯞꯇꯨꯒ ꯑꯩꯒ ꯃꯇꯝ ꯈꯔꯗꯤ ꯆꯪꯖꯐꯝ ꯄꯤꯕꯤꯕ ꯌꯥꯒꯗ꯭ꯔꯥ?" ꯅꯨꯄꯤ ꯑꯗꯨ ꯂꯨꯔꯛꯅ ꯌꯦꯡꯏ꯫ ꯅꯨꯄꯤ ꯃꯇꯣꯝꯇ ꯂꯩꯕꯁꯤꯗ ꯈꯨꯗꯣꯡꯆꯥꯕ ꯂꯧꯒꯦ ꯈꯟꯕꯒꯤ ꯈꯜꯂꯤꯕ꯭ꯔꯥ ꯍꯥꯏꯗꯅ ꯁꯥꯗꯣꯡꯕꯗꯨꯁꯨ ꯈꯜꯂꯛꯂꯦ꯫ "ꯏꯆꯟ, ꯅꯍꯥꯛꯅ ꯈꯜꯂꯤꯕꯗꯣ ꯃꯗꯨꯒꯨꯝꯕ ꯑꯔꯥꯟꯕ ꯑꯃꯠꯇ ꯑꯩꯈꯣꯏ ꯈꯟꯗꯦ꯫ ꯌꯥꯔꯒꯗꯤ ꯏꯆꯟꯒꯤ ꯑꯁꯤꯗ ꯅꯠꯇ꯭ꯔꯕꯁꯨ ꯏꯆꯟꯅ ꯆꯪꯖꯐꯝ ꯂꯩꯕ ꯌꯥꯕ ꯃꯐꯝ ꯑꯃꯇꯪ ꯑꯣꯏꯔꯕꯁꯨ ꯁꯦꯝꯕꯤꯔꯕꯗꯤ꯫" "ꯑꯩ ꯃꯗꯨꯗꯤ ꯇꯁꯦꯡꯅ ꯉꯝꯖꯔꯣꯏ꯫ ꯃꯐꯝ ꯑꯁꯤꯗ ꯅꯈꯣꯏꯅ ꯂꯩꯕ ꯌꯥꯕ ꯃꯐꯝ ꯊꯤꯕꯗ ꯑꯇꯥꯡꯕ ꯑꯃꯗꯤ ꯊꯣꯛꯀꯅꯤ꯫ ꯑꯗꯨꯒ ꯏꯕꯨꯡ ꯍꯥꯏꯗꯨꯅ ꯀꯧꯔꯒꯦ꯫ ꯌꯥꯔꯕꯗꯤ ꯃꯐꯝꯁꯤ ꯊꯥꯗꯣꯛꯇꯨꯅ ꯆꯠꯈ꯭ꯔꯣ꯫" "ꯑꯗꯨꯗꯤ ꯏꯆꯟ, ꯑꯩꯈꯣꯏꯅ ꯆꯠꯄ ꯃꯇꯝꯗ ꯏꯆꯟꯁꯨ ꯂꯣꯏꯅꯔꯒ ꯆꯠꯈ꯭ꯔꯁꯤꯗꯅ꯫" "ꯅꯠꯇꯦ, ꯃꯗꯨ ꯅꯠꯇꯦ, ꯃꯗꯨ ꯌꯥꯔꯣꯏ꯫" ꯁꯤ ꯍꯥꯏꯕꯒ ꯂꯣꯏꯅꯅ ꯀꯣꯜ ꯑꯗꯨ ꯇꯥꯞ ꯃꯨꯜꯂꯒ ꯅꯨꯄꯤꯗꯨ ꯏꯃꯨꯡꯗ ꯆꯪꯈ꯭ꯔꯦ꯫ ꯑꯗꯨꯒ ꯊꯣꯡꯗꯣ ꯒꯝ ꯂꯥꯎꯅ ꯂꯣꯟꯁꯤꯟꯈꯤꯔꯝꯃꯤ꯫ ꯃꯍꯥꯛꯀꯤ ꯃꯑꯣꯡꯗꯨꯗ ꯁꯥꯗꯣꯡꯕꯁꯨ ꯉꯛꯆꯥꯅꯩ꯫ "ꯀꯔꯤꯅꯣꯅꯦ? ꯃꯇꯥ ꯑꯃꯅꯤꯅꯦ ꯃꯁꯤꯒꯤ ꯅꯨꯄꯤꯁꯦ꯫ ꯍꯣꯏꯗ, ꯃꯌꯨꯝ ꯊꯣꯡꯒꯥꯟ ꯈꯪꯂꯁꯤꯕꯣ꯫ ꯑꯩ ꯑꯊꯧꯕ ꯈꯣꯃꯩꯕꯨ ꯑꯃꯨꯛꯇ ꯊꯤꯔꯨꯗꯕ ꯌꯥꯗꯦ꯫ ꯃꯁꯤꯅ ꯀꯣꯟꯅ ꯀꯣꯟꯅꯒꯤ ꯊꯕꯛꯅꯤ꯫" ꯁꯤ ꯍꯥꯏꯔꯒ ꯃꯍꯥꯛ ꯄꯔꯞ ꯄꯔꯞ ꯊꯣꯛꯂꯛꯂꯤ꯫ ꯁꯟꯗꯨꯁꯨ ꯑꯗꯨꯃꯛ ꯁꯖꯤꯛ ꯆꯥꯔꯒ ꯂꯩꯔꯝꯃꯤ, ꯅꯥꯄꯤꯁꯤꯡ ꯑꯗꯨ ꯂꯥꯝ ꯂꯥꯝꯗꯅ꯫ ꯁꯟ ꯃꯊꯛ ꯑꯗꯨꯗ ꯇꯣꯡꯈꯠꯂꯒ ꯃꯍꯥꯛ ꯍꯧ ꯊꯥꯉꯩ ꯅꯣꯡꯆꯨꯞ ꯃꯥꯏꯀꯩ ꯑꯁꯣꯝꯗ ꯆꯠꯈꯤ꯫ ꯅꯥꯀꯜ ꯑꯁꯣꯝꯗꯅ ꯀꯝꯗꯧꯔꯤ? ꯈꯣꯃꯩ ꯑꯗꯨꯗꯤ ꯌꯧꯔꯛꯂꯕꯅꯤ꯫ ꯆꯥꯎꯔꯔꯕ ꯅꯣꯡꯆꯨꯞꯀꯤ ꯂꯝꯕꯤ ꯑꯃ ꯂꯩꯕꯅꯤꯗꯅ ꯍꯅꯨꯕꯗꯨꯅ ꯍꯥꯏꯔꯛꯈꯤꯕꯗꯨ꯫ ꯂꯝꯕꯤ ꯑꯁꯤꯃꯛ ꯊꯣꯡꯂꯦꯟꯒꯤ ꯃꯌꯨꯝ ꯆꯪꯕ ꯂꯝꯕꯤ ꯑꯣꯏꯒꯗꯧꯔꯤꯕꯅꯤ꯫ ꯂꯝꯕꯤꯗꯨꯒꯤ ꯃꯇꯥꯏ ꯃꯇꯥꯏꯗ ꯃꯩꯈꯣꯏ ꯂꯩꯆꯤꯜꯂꯣꯏ ꯀꯌꯥꯁꯨ ꯊꯥꯕꯒꯨꯝ ꯎꯔꯤ꯫ ꯈꯣꯃꯩ ꯃꯊꯃꯣꯏꯗꯣ ꯇꯅꯤꯛ ꯇꯅꯤꯛ ꯐꯥꯎꯔꯛꯏ꯫ "ꯑꯩꯕꯨ ꯇꯁꯦꯡꯅ ꯃꯁꯤꯗ ꯆꯪꯁꯤꯜꯂꯒꯗ꯭ꯔꯅꯤ? ꯀꯔꯤꯒꯨꯝꯕ ꯆꯪꯂꯨꯕ ꯊꯣꯛꯂꯣ, ꯑꯃꯨꯛ ꯊꯣꯛꯂꯛꯄ ꯉꯝꯗ꯭ꯔꯕꯗꯤ?" ꯃꯃꯥꯏ ꯂꯩꯔꯒ ꯌꯦꯡꯂꯛꯄꯗ ꯉꯁꯥꯏ ꯃꯈꯩ ꯃꯍꯥꯛꯀ ꯈꯔ ꯀꯥꯟꯅꯔꯒ ꯂꯥꯛꯂꯝꯒꯅꯤ ꯈꯟꯈꯤꯕ ꯁꯥꯗꯣꯡꯕꯗꯤ ꯂꯥꯛꯄ ꯎꯗ꯭ꯔꯦ꯫ ꯀꯔꯤꯅꯣꯅꯦ? ꯃꯍꯥꯛ ꯑꯃꯨꯛ ꯍꯜꯂꯒ ꯈꯨꯟꯖꯤꯜ ꯁꯟ ꯒꯥꯔꯤ ꯂꯩꯔꯤꯕ ꯑꯗꯣꯝꯗ ꯆꯠꯈ꯭ꯔꯕ ꯖꯥꯠꯂꯥ? ꯐꯔꯦ꯫ ꯃꯍꯥꯛ ꯌꯥꯎꯗꯅ ꯑꯩ ꯃꯐꯝ ꯑꯁꯤꯗ ꯑꯗꯨꯃꯛ ꯆꯪꯂꯒꯦ꯫ ꯅꯤꯄꯥꯅꯤ, ꯀꯔꯤꯒꯤ ꯀꯤꯔꯨꯒꯗꯕꯅꯣ? ꯑꯩꯅ ꯊꯦꯡꯅꯔꯕꯁꯨ ꯍꯥꯏꯖ ꯅꯣꯟꯖꯗꯨꯅ ꯌꯦꯡꯒꯅꯤ꯫ ꯀꯔꯤꯒꯨꯝꯕ ꯌꯥꯗ꯭ꯔꯕꯗꯤ ꯑꯩꯒꯤ ꯑꯔꯩꯕ ꯊꯧꯅꯥ ꯄꯥꯡꯒꯜ ꯄꯨꯊꯣꯛꯂꯒ ꯃꯥꯒ ꯁꯥ ꯃꯌꯨꯡ ꯌꯥꯒꯅꯤ꯫ ꯑꯩ, ꯑꯔꯇꯤꯇꯤ, ꯑꯔꯇꯤꯇꯤ, ꯆꯪꯉꯨꯅꯦ꯫ ꯁꯟ ꯑꯗꯨ ꯃꯍꯥꯛꯅ ꯐꯅ ꯀꯟꯅ ꯆꯪꯅꯅꯕ ꯍꯥꯏꯗꯨꯅ ꯃꯅꯝ ꯑꯗꯨꯗꯒ ꯈꯨꯄꯥꯛꯅ ꯆꯦꯠ ꯆꯦꯠ ꯊꯥꯗꯨꯅ ꯃꯆꯤ ꯑꯗꯨꯒ ꯂꯩꯗꯨꯅ ꯍꯣꯠꯅꯕꯅꯤ꯫ ꯑꯗꯨꯕꯨ ꯁꯟ ꯑꯗꯨ ꯃꯈꯣꯡ ꯈꯣꯡꯃꯥꯡꯗꯨ ꯒ꯭ꯔꯨ ꯒ꯭ꯔꯨ ꯀꯥꯎꯔꯒ ꯆꯪꯉꯣ ꯍꯥꯏꯕ ꯌꯥꯗ꯭ꯔꯦ꯫ ꯃꯗꯨꯗꯒꯤ ꯁꯥꯗꯣꯡꯕꯅ, "ꯀꯝꯗꯧꯅꯤ ꯁꯤꯗꯤ, ꯁꯟ ꯑꯁꯤ ꯆꯪꯉꯨ ꯌꯥꯗ꯭ꯔꯦ ꯃꯐꯝ ꯑꯁꯤꯗꯁꯨ꯫ ꯍꯣꯏꯗ, ꯑꯁ꯭ꯋꯥꯏ ꯃꯆꯤꯁꯤꯗ ꯂꯩꯔꯤꯕ ꯎ ꯂꯦꯞꯀꯪ ꯑꯁꯤꯗ ꯄꯨꯟꯁꯤꯜꯂꯒ ꯊꯝꯂꯝꯂꯒꯦ꯫ ꯁꯤ ꯍꯥꯏꯔꯒ ꯎ ꯂꯩꯀꯣꯡ ꯑꯃ ꯂꯩꯔꯤꯕꯗꯨꯗ ꯆꯪꯁꯤꯜꯂꯒ ꯁꯟꯗꯨꯕꯨ ꯄꯨꯟꯁꯤꯜꯂꯒ ꯊꯝꯂꯝꯂꯤ꯫ ꯑꯗꯨꯒ ꯈꯣꯃꯩ ꯃꯍꯥꯛ ꯂꯝꯕꯤꯗꯨꯗ ꯃꯈꯣꯡꯅ ꯆꯪꯂꯛꯂꯤ꯫ ꯃꯁꯥꯗ ꯀꯤꯊꯤ ꯀꯤꯔꯨꯝ ꯅꯥꯏ꯫ ꯁꯟ ꯑꯗꯨ ꯌꯥꯎꯔꯒ ꯂꯥꯛꯄꯅ ꯃꯍꯥꯛ ꯃꯁꯥꯗ ꯈꯔꯗꯤ ꯂꯨꯝꯖꯕꯅꯤ꯫ ꯃꯔꯝꯗꯤ ꯁꯟ ꯑꯁꯤ ꯂꯝꯖꯦꯟ ꯌꯥꯝꯅ ꯌꯥꯡꯕ ꯁꯒꯣꯜꯒꯨꯝꯕ ꯑꯃ ꯑꯣꯏꯕꯅꯤꯅ꯫ ꯑꯗꯨꯕꯨ ꯀꯔꯤꯗꯤ ꯄꯥꯝꯕꯩ ꯂꯩ? ꯁꯨꯝ ꯁꯨꯝ ꯆꯪꯉꯛꯏ꯫ ꯆꯪꯂꯛꯂꯤꯕ ꯃꯈꯩ ꯁꯥꯡꯕꯒꯨꯝ ꯇꯧꯔꯤ꯫ ꯑꯍꯟꯗꯨꯅ ꯍꯥꯏꯔꯛꯄꯃꯛ ꯑꯗꯨꯅꯤ, ꯂꯝꯕꯤꯁꯨ ꯆꯥꯎꯏ꯫ ꯑꯗꯨꯒ ꯃꯇꯥꯏ ꯃꯇꯥꯏꯗ ꯆꯪꯐꯝ ꯂꯝꯕꯤ ꯀꯌꯥ ꯑꯃꯁꯨ ꯂꯩꯔꯤ꯫ ꯁꯨꯝ ꯁꯨꯝ ꯆꯪꯂꯤ꯫ ꯑꯗꯨꯒ ꯃꯃꯩ ꯊꯪꯗꯗꯤ ꯐꯅ ꯀꯨꯏꯅ ꯁꯥꯡꯅ ꯆꯪꯂꯛꯂꯕ ꯀꯥꯟꯗ ꯎꯔꯔꯦ, ꯐꯖꯔꯕ ꯌꯨꯝ ꯑꯃꯈꯛ ꯂꯩꯔꯝꯂꯤꯕꯗꯨ꯫ ꯎꯅꯥ ꯀꯌꯥꯅ ꯀꯨꯞꯄꯤ꯫ ꯌꯨꯝ ꯑꯁꯦ ꯆꯥꯎꯏ, ꯑꯁꯨꯛꯀꯤ ꯃꯇꯤꯛ ꯌꯥꯝꯅ ꯆꯥꯎꯕ ꯌꯨꯝ ꯑꯃꯅꯤ ꯍꯥꯏꯕ ꯌꯥꯏ꯫ ꯀꯔꯤꯅꯣ ꯑꯁꯨꯛ ꯌꯥꯝꯅ ꯆꯥꯎꯕ ꯌꯨꯝꯁꯤꯗꯤ? ꯑꯩꯅ ꯃꯃꯥꯡꯗ ꯊꯦꯡꯅꯈꯤꯕ ꯅꯣꯡꯕꯥꯟꯒꯤ ꯌꯨꯝꯗꯨꯒꯗꯤ ꯀꯌꯥꯗ ꯈꯦꯠꯅꯈ꯭ꯔꯕ? ꯃꯁꯤꯁꯨ ꯅꯣꯡꯕꯥꯟꯒꯨꯝꯅ ꯌꯨꯝ ꯑꯁꯤꯒꯤ ꯃꯅꯨꯡꯗ ꯑꯔꯣꯠ ꯑꯊꯨꯝ ꯀꯌꯥ ꯂꯩꯔꯝꯒꯗꯧꯔꯤꯕ ꯖꯥꯠꯂꯥ? ꯌꯨꯝ ꯑꯗꯨꯒꯤ ꯃꯥꯡꯒꯣꯜ ꯙꯔꯤ ꯑꯗꯨꯁꯨ ꯃꯍꯥꯛꯀꯤ ꯃꯔꯦꯞ 2ꯃꯨꯛꯀꯤ ꯆꯥꯡꯗ ꯋꯥꯡꯏ꯫ ꯃꯍꯥꯛ ꯀꯃꯥꯏꯅ ꯇꯧꯔꯒ ꯀꯥꯈꯠꯁꯤꯒꯦꯗꯅ ꯃꯥꯡꯒꯣꯜ ꯙꯔꯤꯗꯨꯕꯨ ꯌꯦꯡꯂꯤ꯫ ꯁꯤꯠ ꯅꯥꯜꯂꯒ ꯅꯨꯡꯅ ꯍꯛꯄ ꯙꯔꯤꯒꯨꯝꯅ ꯇꯧꯕꯅꯤ꯫ ꯃꯍꯥꯛꯅ ꯅꯞꯄꯒ ꯀꯥꯈꯠꯐꯝꯁꯨ ꯂꯩꯇꯦ꯫ ꯁꯨꯝꯅ ꯂꯩꯔꯤꯉꯩ ꯈꯪꯍꯧꯗꯅ ꯎꯔꯔꯤ, ꯌꯨꯝ ꯑꯁꯤꯒꯤ ꯍꯦꯛ ꯃꯃꯥꯡ ꯁꯨꯃꯥꯡ ꯃꯄꯥꯒꯤ ꯅꯣꯡꯃꯗꯣ ꯂꯥꯇꯤꯌꯥ ꯊꯛꯇ ꯀ꯭ꯔꯦꯛ ꯀ꯭ꯔꯦꯛ ꯍꯥꯏꯗꯨꯅ ꯅꯣꯡꯅ ꯈꯥꯛꯊꯔꯛꯄꯒꯤ ꯃꯑꯣꯡ ꯇꯧꯔꯛꯈꯤ꯫ ꯈꯣꯃꯩꯁꯨ ꯑꯗꯨ ꯃꯉꯥꯏ ꯃꯃꯤꯠ ꯆꯤꯡꯈ꯭ꯔꯕ ꯃꯍꯥꯛ ꯍꯥꯊꯨꯅ ꯆꯦꯜꯂꯔꯦ ꯍꯥꯏꯔꯒ ꯌꯨꯔꯤ ꯃꯈꯥꯒꯤ ꯅꯨꯡ ꯀꯌꯥ ꯂꯩꯔꯤꯕꯗꯨꯒꯤ ꯃꯔꯛꯇ ꯎꯞꯁꯤꯜꯂꯒ ꯍꯤꯞꯄꯒ ꯂꯩꯈ꯭ꯔꯦ꯫ ꯑꯗꯨꯒ ꯃꯃꯤꯠ ꯑꯗꯨꯅ ꯌꯦꯡꯂꯔꯦ ꯅꯣꯡꯃꯗꯣ ꯂꯥꯇꯤꯌꯥ ꯊꯛꯇꯨꯗ꯫ ꯑꯈꯥꯛ ꯑꯔꯥꯎꯒ ꯂꯣꯏꯅꯅ ꯅꯣꯡꯃꯗꯣ ꯂꯥꯇꯤꯌꯥ ꯊꯛꯁꯦ ꯂꯩꯆꯤꯜ ꯃꯐꯣꯜ ꯑꯉꯧꯕ ꯀꯌꯥꯅ ꯀꯨꯞꯁꯤꯜꯂꯤꯕꯗꯨ ꯖ꯭ꯔꯦꯠ ꯂꯥꯎꯅ ꯁꯦꯒꯥꯏꯈꯤꯕꯒꯤ ꯃꯑꯣꯡ ꯇꯧꯈꯤ꯫ ꯃꯇꯥꯏ ꯃꯇꯥꯏꯗ ꯍꯟꯇꯣꯛꯂꯒ ꯃꯌꯥꯏꯗꯨꯗꯒꯤ ꯀꯔꯤꯒꯨꯝꯕ ꯃꯨꯁꯤꯟ ꯃꯨꯕ ꯃꯩꯈꯨ ꯀꯌꯥꯒ ꯂꯣꯏꯅꯗꯨꯅ ꯀꯨꯝꯊꯔꯛꯂꯤꯕꯗꯨ ꯎꯔꯤ꯫ ꯑꯁꯨꯛꯀꯤ ꯃꯇꯤꯛ ꯋꯥꯡ ꯆꯥꯎꯅ ꯄꯥꯏꯊꯔꯛꯄꯅꯤ ꯅꯣꯡꯃꯗꯣ ꯂꯥꯇꯤꯌꯥ ꯊꯛꯇꯨꯗꯒꯤ꯫ ꯑꯗꯨꯒ ꯃꯁꯥꯗꯨ ꯇꯞꯂꯤ ꯇꯞꯂꯤ ꯑꯁꯨꯃꯛ ꯄꯤꯛꯁꯜꯂꯛ ꯃꯃꯩ ꯊꯪꯗ ꯁꯨꯃꯥꯡ ꯑꯗꯨꯗ ꯈꯣꯡꯗꯥꯈ꯭ꯔꯦ꯫ ꯄꯤꯛꯂꯤ ꯍꯥꯏꯖꯕꯒꯤ ꯋꯥꯅꯤ, ꯇꯥꯏꯕꯪ ꯃꯤꯑꯣꯏꯕ ꯈꯣꯃꯩꯒꯨꯝꯕ ꯃꯔꯤ ꯃꯉꯥꯃꯨꯛꯇꯤ ꯑꯗꯨꯃꯛ ꯋꯥꯡꯒꯅꯤ꯫ ꯌꯦꯡꯅꯤ ꯈꯣꯃꯩ꯫ ꯁꯛꯇꯝ ꯑꯗꯨꯃꯛ ꯃꯃꯤ ꯑꯣꯏꯅ ꯀꯔꯤ ꯑꯣꯏꯅ ꯁꯥꯗꯣꯡꯕ ꯃꯈꯣꯏ ꯑꯅꯤꯅ ꯉꯁꯥꯏ ꯊꯦꯡꯅꯈꯤꯕ ꯇꯤꯃꯦꯟ ꯇꯥ ꯃꯆꯤꯜ ꯑꯍꯨꯝ ꯂꯣꯡꯕ ꯄꯥꯏꯕꯗꯨꯒ ꯆꯞ ꯃꯥꯟꯅꯩ꯫ ꯑꯁꯤꯅ ꯑꯗꯨꯝ ꯍꯦꯟꯅ ꯑꯀꯤꯕ ꯄꯣꯛꯏ, ꯇꯔꯨꯝ ꯇꯔꯨꯝꯃꯤ꯫ ꯃꯃꯤꯠꯇꯨꯅ ꯉꯥꯡꯁꯪ ꯉꯥꯡꯉꯤ, ꯁꯅꯥꯒꯤ ꯂꯣꯛ ꯑꯗꯨꯁꯨ ꯃꯩ ꯕ꯭ꯔꯪ ꯕ꯭ꯔꯪ ꯍꯧꯔꯤ꯫ ꯇꯤꯃꯦꯟ ꯇꯥꯗꯨꯅꯒ ꯈꯛ ꯈꯛ ꯂꯥꯎꯅ ꯃꯌꯦꯛ ꯀꯌꯥ ꯌꯦꯛꯂꯔꯤꯕ ꯃꯇꯣꯜ ꯑꯗꯨꯁꯨ ꯃꯩ ꯆꯥꯛꯈꯩ꯫ ꯗꯝ ꯗꯝ ꯈꯣꯡ ꯊꯥꯡꯂꯛꯄꯗ ꯂꯩꯕꯥꯛꯁꯤ ꯊꯛ ꯊꯛ ꯅꯤꯛꯄꯅꯤ꯫ ꯑꯗꯨꯒ ꯋꯥꯡꯂꯔꯕ ꯃꯪꯒꯣꯜ ꯙꯔꯤ ꯑꯗꯨ ꯃꯈꯣꯡ ꯑꯗꯨꯅ ꯀꯥꯡꯈꯠꯈ꯭ꯔꯦ꯫ ꯑꯣꯏ, ꯁꯤꯗꯤ ꯀꯔꯤꯅꯣ ꯑꯩꯅ ꯎꯔꯤꯕꯁꯤꯕꯨ? ꯃꯪꯂ ꯇꯥꯏꯕꯪꯂ ꯍꯥꯏꯗꯅ ꯃꯆꯤꯜꯗꯨꯗꯁꯨ ꯇꯞꯅ ꯁꯣꯜꯂꯤ꯫ ꯃꯍꯥꯛ ꯃꯪꯒꯣꯜ ꯀꯥꯈꯠꯈꯤꯕꯗꯨꯗꯒꯤ ꯎꯕ ꯐꯪꯗ꯭ꯔꯦꯗꯣ ꯈꯣꯃꯩꯅ꯫ ꯂꯩꯕꯥꯛ ꯈꯔ ꯈꯔ ꯅꯤꯛꯇꯤ ꯅꯤꯛꯂꯤ, ꯏꯃꯨꯡ ꯑꯗꯨꯗ ꯆꯥꯎꯔꯔꯕ ꯃꯤꯖꯥꯒꯨꯝ ꯏꯁꯥꯡ ꯑꯣꯏꯈꯤꯕ ꯊꯣꯡꯂꯦꯟꯅ ꯆꯪꯈꯤꯕꯗꯨꯗ꯫ ꯑꯁꯨꯝꯅ ꯂꯩꯕꯒꯤ ꯃꯇꯝ ꯅꯠꯇꯦ꯫ ꯑꯩ ꯌꯨꯝ ꯑꯁꯤꯒꯤ ꯃꯅꯨꯡꯗ ꯆꯪꯍꯧꯅꯕ ꯄꯥꯝꯕꯩ ꯑꯃ ꯇꯧꯒꯗꯕꯅꯤ꯫ ꯑꯗꯨ ꯑꯣꯏꯕ ꯇꯥꯔꯒꯗꯤ ꯃꯐꯝ ꯑꯁꯤꯗ ꯀꯔꯝꯅ ꯀꯥꯒꯅꯤ? ꯂꯩꯔꯤ꯫ ꯄꯥꯝꯕꯩ ꯑꯃꯗꯤ ꯂꯩꯔꯤ꯫ ꯑꯩ ꯈꯔ ꯁꯥꯡꯅ ꯇꯨꯡ ꯍꯟꯗꯣꯛꯂꯦ ꯍꯥꯏꯔꯒ, ꯑꯗꯨꯒ ꯀꯟꯅ ꯆꯦꯛꯂꯒ ꯙꯔꯤ ꯑꯁꯤꯒꯤ ꯃꯆꯤꯜꯁꯦ ꯄꯥꯏꯕ ꯐꯪꯅꯕ ꯆꯣꯡꯈꯠꯂꯒꯦ꯫ ꯁꯤ ꯍꯥꯏꯔꯒ ꯈꯣꯃꯩ ꯃꯍꯥꯛ ꯇꯨꯡ ꯐꯅ ꯁꯥꯡꯅ ꯍꯜꯂꯤ꯫ ꯆꯥꯎꯔꯕ ꯊꯣꯡꯖꯥꯎ ꯑꯗꯨꯗꯤ ꯃꯌꯥ ꯀꯥꯔꯒ ꯂꯩ, ꯊꯣꯡꯂꯦꯟ ꯆꯪꯈꯤꯕꯒꯤ꯫ ꯄꯔꯞ ꯄꯔꯞ ꯆꯦꯜꯂꯛꯂꯦ ꯍꯥꯏꯔꯒ ꯍꯨꯠ ꯂꯥꯎꯅ ꯆꯣꯡꯈꯠꯄꯅꯤ꯫ ꯑꯍꯥꯟꯕ ꯆꯣꯡꯈꯠꯄꯗꯨꯗ ꯃꯔꯥꯏꯕꯛ ꯐꯕ ꯍꯥꯏꯒꯗ꯭ꯔꯥ, ꯃꯄꯥ ꯆꯥꯈꯩ ꯙꯔꯤ ꯃꯊꯛꯀꯤ ꯃꯄꯥꯜ ꯑꯗꯨꯗ ꯃꯈꯨꯠ ꯑꯗꯨꯅ ꯆꯦꯠꯅ ꯄꯥꯏꯈ꯭ꯔꯦ꯫ ꯍꯥꯏꯗꯨꯅ ꯃꯁꯥꯗꯨ ꯃꯁꯤꯡ ꯀꯥꯞꯄꯗꯧꯉꯩ ꯁꯨꯡꯂꯒ ꯃꯈꯨꯠ ꯑꯗꯨꯅ ꯃꯨꯛꯂꯒ ꯃꯈꯣꯡ ꯅꯥꯝꯃ ꯊꯥꯡꯒꯠꯈ꯭ꯔꯦ꯫ ꯑꯗꯨꯗꯒꯤ ꯐꯠ ꯂꯥꯎꯅ ꯊꯔꯣ ꯑꯣꯟꯈꯠꯂꯒ ꯃꯍꯥꯛ ꯃꯊꯛ ꯀꯥꯈꯠꯂꯛꯏ, ꯂꯣꯡꯈ꯭ꯔꯥꯛ ꯂꯣꯡꯅ ꯉꯥꯏꯍꯥꯛ ꯍꯤꯞꯄꯤ ꯋꯥꯕꯗꯨꯅ꯫ ꯃꯗꯨꯗꯒꯤ ꯎꯝ ꯎꯝ ꯍꯥꯏꯗꯅ ꯈꯧꯗꯦꯡꯂꯛꯀꯨꯝ ꯇꯧꯏ ꯏꯃꯨꯡꯗꯨꯗꯒꯤ꯫ ꯑꯗꯨꯒ ꯊꯣꯛꯂꯛꯀꯗꯕꯒꯤ ꯃꯃꯤ ꯎꯕꯗꯨꯗ ꯈꯨꯃꯩ ꯐꯨꯛ ꯍꯧꯒꯠꯂꯦ ꯍꯥꯏꯔꯒ ꯃꯥꯡꯒꯣꯜꯗꯨꯗ ꯌꯨꯡꯂꯔꯤꯕ ꯆꯥꯎꯔꯔꯕ ꯎꯈꯣꯡ ꯑꯗꯨꯗ ꯂꯨꯝꯂꯒ ꯂꯩꯈ꯭ꯔꯦ꯫ ꯃꯃꯤꯠ ꯑꯗꯨꯅꯁꯨ ꯂꯨꯝꯗꯅ ꯌꯦꯡꯂꯤ꯫ ꯇꯣꯡꯂꯦꯟꯒꯤ ꯃꯀꯣꯛ ꯑꯗꯨ ꯂꯩꯊꯣꯔꯛꯂꯦ ꯍꯥꯏꯔꯒ ꯃꯄꯥꯜꯗ ꯀꯅꯥ ꯂꯥꯛꯂꯤꯕꯅꯣ ꯍꯥꯏꯗꯅ ꯌꯦꯡꯂꯛꯄꯒꯤ ꯃꯑꯣꯡ ꯇꯧꯔꯤ꯫ ꯃꯃꯤꯠ ꯑꯗꯨ ꯉꯥꯡꯁꯪ ꯉꯥꯡꯈꯩ ꯐꯠ ꯂꯥꯎꯅ ꯑꯃꯨꯛ ꯂꯩꯁꯜꯂꯤ꯫ "ꯏꯁ, ꯀꯔꯤꯅꯣ ꯇꯧꯔꯤꯕꯁꯤꯅ? ꯃꯁꯤꯗꯤ ꯇꯁꯦꯡ ꯇꯁꯦꯡꯅ ꯃꯤ ꯅꯠꯇꯦ, ꯂꯥꯏꯅꯤꯗꯅ꯫ ꯂꯥꯏꯁꯤꯕꯨ ꯀꯔꯝꯅ ꯑꯩꯅ ꯃꯥꯌꯣꯛꯅꯕ ꯉꯝꯒꯗꯧꯔꯤꯕ ꯁꯤꯗꯤ?" ꯁꯤ ꯍꯥꯏꯕꯒ ꯃꯍꯥꯛ ꯑꯃꯨꯛ ꯂꯩꯊꯣꯛꯂꯒ ꯌꯦꯡꯕꯗ ꯃꯀꯣꯛ ꯑꯗꯨ ꯂꯤꯠꯁꯟꯈ꯭ꯔꯕ ꯃꯥꯜꯂꯦ, ꯑꯃꯨꯛ ꯂꯩꯔꯝꯗ꯭ꯔꯦ꯫ ꯃꯗꯨꯗꯒꯤ ꯃꯍꯥꯛ ꯇꯞꯅ ꯃꯍꯥꯛꯀꯤ ꯃꯃꯤꯠ ꯃꯅꯥ ꯁꯤꯡꯕꯒꯤ ꯍꯧꯅꯕꯤ ꯊꯣꯡꯖꯤꯟ ꯃꯄꯥꯜ ꯑꯗꯨꯐꯥꯎ ꯆꯦꯟꯁꯤꯜꯂꯛꯂꯒ ꯂꯨꯝꯃꯒ ꯂꯩꯈ꯭ꯔꯦ꯫ ꯃꯇꯝ ꯑꯁꯤꯗ ꯊꯣꯡ ꯑꯗꯨ ꯂꯣꯟꯁꯤꯟꯕ ꯇꯞꯅ ꯇꯞꯅ ꯀ꯭ꯔꯦ ꯀ꯭ꯔꯦ ꯍꯥꯏꯗꯨꯅ ꯍꯧꯔꯛꯏ꯫ ꯊꯣꯡꯂꯦꯟꯁꯨ ꯐꯠ ꯂꯥꯎꯅ ꯃꯈꯣꯡ ꯑꯗꯨ ꯊꯥꯡꯖꯤꯜꯂꯒ ꯊꯣꯡꯒꯤ ꯃꯈꯥ ꯈꯔ ꯍꯣꯔꯤꯕꯗꯨꯗ ꯂꯤꯠꯁꯤꯜꯂꯒ ꯆꯪꯈ꯭ꯔꯦ꯫ ꯑꯗꯨꯒ ꯊꯣꯡꯂꯦꯟꯒꯤ ꯃꯈꯣꯡ ꯃꯅꯥꯛ ꯑꯗꯨꯗ ꯂꯨꯝꯃꯒ ꯂꯩ꯫ ꯊꯣꯡꯂꯦꯟꯗꯨ ꯃꯈꯣ ꯕꯣ ꯕꯣ ꯂꯥꯎꯕ ꯍꯤꯡꯁꯥ ꯌꯥꯏꯇꯝꯕ ꯈꯣꯟꯖꯦꯜ ꯑꯃꯗ, "ꯑꯩꯒꯤ ꯌꯨꯝꯁꯤꯗ ꯃꯍꯧꯁꯥꯒ ꯃꯥꯟꯅꯗꯕ ꯁꯥꯃꯤꯜ ꯑꯃꯗꯤ ꯐꯪꯉꯤꯅ꯫ ꯀꯅꯥ ꯀꯅꯥ ꯌꯨꯝ ꯑꯁꯤꯗ ꯂꯥꯛꯂꯝꯂꯕ? ꯇꯥꯏꯕꯪ ꯃꯤꯑꯣꯏꯕꯒꯤ ꯋꯥꯈꯜ ꯈꯜꯂꯤꯅ ꯑꯩꯗꯤ꯫ ꯂꯥꯏꯑꯣꯏꯔꯕ ꯑꯩꯒꯤ ꯏꯅꯥꯛꯇ ꯑꯩꯒꯤ ꯌꯨꯝꯁꯤꯗ ꯀꯅꯥꯅ ꯈꯣꯡꯗꯥꯔꯛꯄ ꯉꯝꯒꯗꯧꯔꯤꯕ?" ꯅꯣꯛꯂꯒ ꯗꯝ ꯗꯝ ꯆꯥꯎꯔꯔꯕ ꯀꯥꯖꯥꯎ ꯑꯗꯨꯗ ꯆꯪꯈꯤ ꯃꯁꯥꯃꯛꯀꯤ ꯀꯥꯗꯨꯗ꯫ ꯌꯨꯝꯒꯤ ꯀꯥ ꯈꯨꯠꯂꯩ ꯆꯥꯛꯂꯩꯗꯤ ꯇꯥꯏꯕꯪ ꯃꯤꯑꯣꯏꯕꯅ ꯁꯥꯔꯤꯕ ꯂꯩꯔꯤꯕꯗꯨꯒ ꯆꯞ ꯃꯥꯟꯅꯩ꯫ ꯑꯗꯨꯒ ꯌꯨꯝ ꯑꯁꯤꯕꯨ ꯀꯨꯞꯂꯤꯕ ꯎꯅꯥꯁꯤꯡꯁꯤꯁꯨ ꯑꯁꯨꯛꯀꯤ ꯃꯇꯤꯛ ꯄꯥꯛꯄ ꯎꯅꯥ ꯉꯥꯛꯇꯅꯤ꯫ ꯅꯥꯀꯜ ꯑꯃꯔꯣꯝꯗꯅ ꯃꯇꯝ ꯑꯁꯤꯗ ꯌꯧꯁꯤꯜꯂꯛꯂꯕꯅꯤꯀꯣ ꯃꯐꯝ ꯑꯗꯣ꯫ ꯀꯅꯥꯕꯨ? ꯁꯥꯗꯣꯡꯕꯗꯣ꯫ ꯁꯜ ꯑꯁꯤꯗ ꯄꯣꯜꯂꯒ ꯂꯩꯔꯤꯕꯁꯤꯕꯨ ꯃꯥꯅꯤꯅꯦ, ꯑꯊꯧꯕꯒꯤ ꯁꯟꯗꯨꯅꯤꯅꯦ꯫ ꯃꯥꯒꯤ ꯁꯟꯗꯨꯗꯒꯤ ꯆꯣꯡꯊꯔꯒ ꯌꯦꯡꯉꯤ꯫ ꯁꯟꯗꯨꯗꯤ ꯇꯨꯃꯤꯟꯅ ꯀꯨꯜꯂꯒ ꯃꯅꯥꯗꯣ ꯐ꯭ꯔꯪ ꯐ꯭ꯔꯪ ꯈꯜꯂꯒ ꯃꯃꯩꯒꯗꯣ ꯍꯥꯏꯔꯒ ꯂꯩꯔꯝꯃꯤ꯫ ꯑꯁ, ꯑꯣ, ꯁꯣꯏꯗ꯭ꯔꯦꯗꯅ꯫ ꯃꯍꯥꯛ ꯁꯣꯏꯗꯅ ꯃꯐꯝ ꯑꯁꯤꯗ ꯆꯪꯂꯝꯂꯒꯅꯤ꯫ ꯑꯩꯕꯨ ꯆꯪꯒꯗ꯭ꯔꯅꯦ? ꯑꯩ ꯆꯪꯂꯨꯕ ꯌꯥꯔꯣꯏ꯫ ꯑꯩꯈꯣꯏ ꯑꯅꯤꯃꯛ ꯄꯨꯂꯞ ꯆꯪꯂꯕꯗꯤ ꯁꯣꯏꯗꯅ ꯐꯤꯕꯝ ꯑꯃꯗꯤ ꯆꯥꯔꯔꯣꯏ꯫ ꯑꯩꯒꯤ ꯈꯥꯎꯁꯤꯗꯕꯨ ꯀꯔꯤ ꯀꯔꯤ ꯆꯥꯅ ꯊꯛꯅꯕꯒ ꯑꯩꯕꯨ ꯍꯥꯄꯛꯈꯤꯕ ꯖꯥꯠꯅꯣꯅꯦ? ꯆꯥꯛꯁꯤꯅ ꯎꯏ ꯎꯏ ꯍꯦꯛ ꯂꯥꯝꯃꯛꯑꯦꯗ꯫ ꯍꯥꯟꯅꯗꯒꯤ ꯍꯧꯅ ꯃꯁꯥ ꯃꯎꯁꯤ ꯌꯥꯝ ꯐꯕꯅꯤꯅ ꯁꯥꯗꯣꯡꯕꯁꯤ ꯃꯕꯨꯛ ꯌꯥꯝꯅ ꯆꯥꯎꯒꯟꯕ ꯃꯤꯑꯣꯏ ꯑꯃ ꯑꯣꯏꯕꯅꯦ꯫ ꯉꯥꯏꯍꯥꯛ ꯂꯩꯇ ꯃꯍꯥꯛ ꯂꯥꯝꯂꯔꯤꯕꯁꯤ꯫ ꯑꯗꯨꯕꯨ ꯃꯍꯥꯛꯅ ꯄꯨꯔꯛꯈꯤꯕꯗꯨꯗꯤ ꯐꯤꯌꯣꯡ ꯉꯥꯛꯇꯅꯤ꯫ ꯆꯥꯅꯅꯕ ꯄꯣꯠ ꯑꯃꯠꯇ ꯌꯥꯎꯔꯛꯈꯤꯕ ꯅꯠꯇꯦ꯫ ꯆꯥꯅꯕꯗꯤ ꯈꯣꯃꯩꯅꯤ ꯌꯥꯎꯔꯛꯈꯤꯕꯅꯤ꯫ ꯃꯗꯨꯗꯒꯤ ꯃꯍꯥꯛ ꯑꯗꯣ ꯃꯊꯟꯇ ꯇꯛꯁꯤ ꯁꯣꯜꯂꯤ꯫ ꯉꯁꯤ ꯑꯩꯅ ꯁꯥꯎꯅꯤꯡꯗꯅꯅꯦ, ꯁꯟꯒꯤ ꯃꯃꯩꯁꯦ ꯐꯣꯏꯗꯠꯂꯒꯅꯦ, ꯍꯤꯡ ꯍꯦꯛ ꯎꯝꯁꯥꯏ ꯎꯝꯁꯥꯏ ꯁꯥꯏꯅꯤꯀꯣ꯫ ꯁꯨꯛ ꯌꯥꯝꯅ ꯂꯥꯝꯃꯒꯕꯣ꯫ ꯁꯨꯝꯅ ꯍꯥꯏꯔꯤꯉꯩꯗ ꯑꯍꯧꯕ ꯈꯣꯟꯖꯦꯜ ꯑꯃꯗ ꯀꯟꯅ ꯎꯔꯥꯎ ꯊꯔꯥꯎꯔꯛꯄꯒꯤ ꯃꯈꯣꯜ ꯑꯃ ꯇꯥꯔꯛꯏ꯫ ꯃꯥꯡꯗ ꯂꯩꯔꯤꯕ ꯈꯣꯃꯩꯅ ꯆꯪꯂꯝꯒꯅꯤ ꯍꯥꯏꯗꯨꯅ ꯊꯥꯖꯔꯤꯕ ꯂꯝꯕꯤ ꯑꯁꯣꯝꯗꯒꯤꯅꯤ ꯇꯥꯔꯛꯈꯤꯕ꯫ ꯃꯗꯨ ꯇꯥꯕꯗ ꯈꯪꯄ꯭ꯔꯦꯛ ꯈꯪꯉꯩ ꯀꯨꯜꯂꯒ ꯂꯩꯔꯝꯂꯤꯕ ꯁꯟꯗꯨꯒꯤ ꯃꯔꯨꯝ ꯑꯗꯨꯗ ꯂꯨꯝꯃꯒ ꯂꯩ꯫ ꯃꯥꯅꯤ, ꯈꯣꯟꯖꯦꯜ ꯑꯗꯨꯃꯛ ꯊꯣꯡꯂꯦꯟꯅ ꯂꯥꯎꯔꯛꯈꯤꯕꯅꯤ꯫ ꯀꯔꯤꯒꯤꯗꯃꯛꯇꯅꯣ ꯂꯥꯎꯔꯛꯂꯤꯕ? ꯇꯨꯝꯂꯝꯗꯥꯏ ꯀꯔꯤꯒꯤꯗꯃꯛꯇꯅꯣ ꯂꯥꯎꯔꯛꯂꯤꯕ? ꯃꯥꯒꯤ ꯆꯥꯎꯔꯕ ꯐꯃꯨꯡ ꯑꯗꯨꯗ ꯍꯤꯞꯂꯝꯗꯥꯏ ꯃꯁꯥꯗꯣ ꯇꯤꯡꯂꯤ ꯌꯥꯡꯅꯤꯡꯕꯒꯤ ꯃꯈꯨꯠ ꯃꯁꯥ ꯇꯤꯡꯊꯣꯛꯄ ꯃꯇꯝꯗ ꯍꯀꯥꯝ ꯆꯜꯂꯛꯄꯅꯤ꯫ ꯑꯗꯨꯕꯨ ꯇꯥꯏꯕꯪ ꯃꯤꯑꯣꯏꯕꯁꯤꯡꯅꯗꯤ ꯂꯥꯎꯔꯛꯄꯒꯨꯝ ꯇꯥꯕꯒꯤ ꯋꯥꯅꯤ꯫ ꯁꯣꯝꯗ ꯈꯣꯃꯩ ꯑꯗꯨꯁꯨ ꯃꯅꯥ ꯃꯦꯟꯁꯤꯜꯂꯒ ꯂꯩꯔꯤꯕꯅꯤ꯫ ꯑꯗꯨꯕꯨ ꯌꯨꯝ ꯑꯁꯤꯒꯤ ꯐꯛꯂꯥꯡ ꯅꯨꯡꯂꯥꯡꯁꯦ ꯃꯐꯝ ꯃꯐꯝ ꯑꯁꯤꯗ ꯌꯦꯡꯕ ꯃꯇꯝꯗ ꯀꯔꯤꯒꯨꯝꯕ ꯄꯣꯠꯁꯛ ꯑꯃꯠꯇ ꯆꯤꯡꯅꯅꯤꯡꯉꯥꯏ ꯑꯣꯏꯕ ꯂꯩꯇꯦ꯫ ꯃꯍꯥꯛ ꯃꯍꯥꯛ ꯂꯥꯏꯌꯦꯛ ꯀꯌꯥ ꯍꯛꯄ ꯈꯛ ꯅꯠꯇꯅ ꯑꯇꯣꯞꯄ ꯄꯣꯠꯁꯛ ꯑꯃꯠꯇ ꯐꯩꯅ ꯌꯨꯡꯅ ꯂꯩꯇꯦ꯫ ꯇꯧꯕꯨꯗꯤ ꯑꯃꯥꯡꯕꯤ ꯎꯆꯦꯛ ꯍꯥꯏꯗꯅ ꯈꯪꯅꯔꯤꯕ ꯈꯣꯃꯩꯅ ꯂꯥꯏꯔꯦꯝꯕꯤ ꯎꯆꯦꯛ ꯍꯥꯏꯗꯅ ꯍꯥꯏꯈ꯭ꯔꯤꯕ ꯎꯆꯦꯛ ꯑꯗꯨꯒꯤ ꯃꯇꯨ ꯃꯁꯥ ꯀꯌꯥꯗꯤ ꯌꯨꯝꯒꯤ ꯃꯊꯛ ꯌꯥꯡꯂꯦꯟ ꯑꯗꯨꯋꯥꯏꯗꯨꯗ ꯊꯦꯠꯂ ꯊꯦꯠꯂꯒ ꯊꯝꯕꯒꯨꯝ ꯎꯔꯤ꯫ ꯈꯣꯃꯩꯁꯨ ꯌꯦꯡꯕ ꯌꯥꯕ ꯌꯦꯡꯉꯤ꯫ ꯆꯥꯛꯈꯨꯝ ꯑꯁꯣꯝ ꯂꯩꯔꯝꯒꯗ꯭ꯔꯥ ꯍꯥꯏꯗꯅ ꯆꯪꯕꯅꯤ, ꯑꯗꯨꯕꯨ ꯆꯥꯛꯈꯨꯝꯗꯤ ꯅꯠꯇꯦ꯫ ꯀꯔꯤꯒꯨꯝꯕ ꯂꯥꯏꯒꯤ ꯂꯥꯏꯊꯧ ꯇꯧꯐꯝ ꯃꯥꯟꯕ ꯀꯥ ꯑꯃ ꯂꯩꯔꯝꯃꯤ꯫ ꯈ꯭ꯋꯥꯏ ꯃꯅꯤꯡ ꯊꯪꯕ ꯆꯥꯛꯈꯨꯝ ꯀꯥꯅꯤꯗꯅ ꯈꯜꯂꯒ ꯆꯪꯂꯛꯂꯤꯕꯗꯨꯗ ꯂꯩꯔꯤꯕ ꯂꯩꯔꯪ ꯑꯗꯨꯁꯨ ꯌꯥꯝꯅ ꯆꯥꯎꯏ, ꯁꯥꯡꯏ꯫ ꯑꯗꯨꯒ ꯁꯤꯡ ꯀꯌꯥꯁꯨ ꯄꯩ ꯄꯩꯗꯅ ꯂꯩꯔꯤ, ꯁꯤꯡꯖꯥꯎꯁꯤꯡꯗꯣ꯫ ꯃꯍꯥꯛꯀꯤ ꯂꯥꯏꯒꯤ ꯂꯩꯊꯧ ꯇꯧꯕꯒꯤ ꯑꯣꯏꯔꯕ ꯃꯥꯜꯂꯦꯗꯅ ꯈꯜꯂꯒ ꯃꯃꯥꯏ ꯂꯩꯊꯣꯔꯛꯄ ꯃꯇꯝꯗ, ꯊꯣꯡꯂꯦꯟꯒꯤ ꯃꯁꯛ ꯃꯑꯣꯡ ꯆꯞ ꯃꯥꯟꯅꯕ ꯑꯃ, ꯃꯉꯣꯟꯗꯒꯤ ꯈꯔꯗꯤ ꯋꯥꯡ ꯆꯥꯎꯈꯠꯄ ꯑꯃ ꯂꯦꯞꯄꯒ ꯂꯩꯔꯝꯂꯦ ꯊꯣꯡꯖꯤꯟ ꯃꯄꯥꯟꯗꯨꯗ꯫ ꯈꯣꯡꯃꯩ ꯈꯪꯄ꯭ꯔꯦꯛ ꯈꯪꯕꯅꯤ, ꯇꯨꯒ ꯆꯞ ꯌꯨꯡꯈ꯭ꯔꯦ꯫ ꯄꯔꯞ ꯄꯔꯞ ꯃꯍꯥꯛꯀꯤ ꯃꯅꯥꯛ ꯇꯝꯅ ꯆꯪꯁꯤꯜꯂꯛꯂꯦ ꯍꯥꯏꯔꯒ ꯇꯤꯃꯦꯟ ꯇꯥꯗꯨꯅ ꯃꯍꯥꯛꯀꯤ ꯃꯁꯥꯗ ꯌꯨꯡꯒꯦ ꯇꯧꯔꯛꯄꯒ, ꯈꯣꯡꯃꯩꯅ ꯐꯠ ꯂꯩꯊꯣꯛꯂꯒ ꯊꯣꯡꯂꯦꯟꯒꯤ ꯃꯁꯛ ꯃꯥꯟꯅꯕꯁꯤꯒꯤ ꯇꯨꯡ ꯑꯗꯣꯝꯗꯒꯤ ꯈꯣꯡꯄꯥꯛꯇꯨꯅ ꯃꯅꯝꯗꯨ ꯀꯥꯎꯕ ꯃꯇꯝꯗ ꯃꯁꯥꯁꯤ ꯐꯨꯠ ꯂꯥꯎꯅ ꯐꯥꯎꯗꯣꯛꯂꯒ ꯃꯊꯟꯅꯇ ꯎꯞꯁꯤꯜꯂꯒ ꯇꯨꯁꯜꯂꯤ꯫ ꯃꯍꯥꯛꯀꯤ ꯃꯃꯤꯠꯇ ꯈꯛꯇ ꯎꯕ ꯑꯣꯏꯔꯝꯂꯤ꯫ ꯇꯁꯦꯡꯅꯃꯛꯀꯤꯗꯤ ꯊꯣꯡꯂꯦꯟꯒꯤ ꯃꯁꯥ ꯃꯃꯤꯅꯤ꯫ ꯃꯉꯣꯟꯗꯗꯤ ꯀꯔꯤꯁꯨ ꯁꯣꯛꯄ ꯄꯟꯕ ꯉꯝꯂꯣꯏꯗꯕ꯫ ꯃꯗꯨꯗꯒꯤ ꯃꯍꯥꯛꯁꯨ ꯋꯥꯈꯜ ꯇꯥꯔꯛꯂꯤ꯫ "ꯍꯩꯁ, ꯁꯤꯗꯤ ꯇꯥꯏꯕꯪ ꯃꯤꯑꯣꯏꯕ ꯑꯩꯈꯣꯏꯒꯨꯝꯕꯅꯤ, ꯁꯤꯗꯒꯤ ꯈꯔ ꯋꯥꯡꯈꯠꯄꯒꯤ ꯋꯥꯅꯤ꯫ ꯃꯁꯥ ꯃꯃꯤꯒꯨꯝꯕ ꯑꯣꯏꯔꯕ ꯃꯥꯜꯂꯤꯅꯤ꯫ ꯀꯥꯟꯅꯗꯦ, ꯁꯨꯝꯅ ꯁꯨꯝ ꯂꯩꯒꯗꯕꯒꯤ ꯁꯔꯨꯛꯇꯤ ꯃꯥꯅ ꯇꯨꯝꯂꯤꯕ ꯀꯥ ꯑꯗꯨꯗ ꯆꯪꯁꯤꯜꯂꯒ ꯀꯔꯤ ꯇꯧꯕꯅꯣ ꯍꯥꯏꯕꯗꯣ ꯌꯦꯡꯕ ꯇꯥꯕꯅꯤ꯫" ꯁꯤ ꯍꯥꯏꯔꯒ ꯇꯞꯅ ꯊꯣꯡꯂꯦꯟꯅ ꯇꯨꯝꯂꯤꯕ ꯀꯥ ꯑꯗꯨꯒꯤ ꯊꯣꯡꯖꯤꯟ ꯃꯄꯥꯜꯗꯨꯗ ꯆꯪꯂꯛꯂꯒ ꯃꯍꯥꯛ ꯊꯣꯡꯖꯤꯜ ꯑꯗꯨꯗꯒꯤ ꯃꯀꯣꯛꯇꯨ ꯊꯥꯡꯒꯠꯂꯒ ꯌꯦꯡꯂꯤ꯫ ꯃꯍꯥꯛ ꯊꯣꯡꯖꯤꯜ ꯑꯗꯨꯗ ꯈꯣꯡꯅꯤꯡꯗꯨ ꯀꯥꯡꯈꯠꯂꯦ ꯍꯥꯏꯔꯒ ꯌꯦꯡꯂꯤ꯫ ꯈ꯭ꯔꯣꯛ ꯈ꯭ꯔꯣꯛꯅ ꯈꯣꯛꯅ ꯊꯣꯡꯂꯦꯟ ꯑꯗꯨꯗꯤ ꯇꯨꯝꯈ꯭ꯔꯦ꯫ ꯑꯗꯨꯒ ꯃꯍꯥꯛ ꯎꯕ ꯃꯇꯝꯗ ꯁꯅꯥꯒꯤ ꯂꯨꯍꯨꯞ ꯃꯩ ꯆꯥꯛꯄꯗꯨꯗꯤ ꯎꯞꯇꯦ꯫ ꯃꯨꯁꯤꯟ ꯃꯨꯔꯕ ꯃꯁꯝꯗꯨ ꯁꯥꯡꯅ ꯆꯥꯏꯊꯣꯛꯅ ꯊꯥꯗꯔꯒ ꯇꯨꯝꯂꯤ꯫ ꯑꯗꯨꯒ ꯇꯤꯃꯦꯟ ꯇꯥꯗꯨꯁꯨ ꯎꯗꯦ꯫ ꯃꯗꯨꯗꯒꯤꯗꯤ ꯈꯣꯃꯩ ꯇꯞꯅ ꯂꯤꯁꯤꯜꯂꯛꯂꯤ꯫ ꯑꯗꯨꯒ ꯌꯦꯡꯂꯤ, ꯀꯥ ꯑꯗꯨꯒꯤ ꯃꯐꯝ ꯀꯗꯥꯏꯋꯥꯏꯗ ꯂꯩꯒꯦꯗꯅ꯫ ꯎꯔꯤ, ꯊꯣꯡꯂꯦꯟꯅ ꯎꯞꯄ ꯁꯅꯥꯒꯤ ꯂꯨꯍꯨꯞ ꯑꯗꯨ ꯃꯍꯥꯛꯅ ꯇꯨꯝꯂꯤꯕ ꯐꯃꯨꯡ ꯑꯗꯨꯒꯤ ꯂꯨꯈꯣꯝꯒꯤ ꯁꯒꯥꯏ ꯑꯃ ꯆꯥꯎꯅ ꯌꯥꯜꯂꯒ ꯂꯩꯔꯤꯕꯗꯨꯗ ꯊꯝꯂꯔꯤꯕꯗꯨ꯫ ꯃꯩ ꯒ꯭ꯔꯪ ꯒ꯭ꯔꯪ ꯆꯥꯛꯏ꯫ ꯀꯥꯁꯤꯕꯨꯁꯨ ꯂꯨꯍꯨꯞ ꯑꯗꯨꯒꯤ ꯃꯉꯥꯜꯅ ꯉꯥꯟꯕꯒꯨꯝ ꯇꯧꯔꯤ꯫ ꯑꯗꯨꯒ ꯇꯤꯃꯦꯟ ꯇꯥꯗꯨꯅ ꯌꯦꯡꯕ ꯃꯇꯝꯗ ꯃꯃꯥꯏ ꯂꯩꯊꯣꯔꯛꯄꯗ ꯍꯦꯛ ꯊꯣꯡꯖꯤꯟ ꯃꯄꯥꯜꯗꯨꯗ ꯐꯛꯂꯥꯡꯗꯨꯗ ꯉꯥꯔꯒ ꯊꯝꯂꯤꯕꯗꯨ ꯎꯔꯦ꯫ ꯁ꯭ꯋꯥꯏ ꯂꯥꯎꯕꯅꯤ ꯇꯤꯃꯦꯟꯇꯥꯒꯤ ꯃꯁꯛ ꯃꯑꯣꯡꯗꯨ ꯎꯕꯗ꯫ ꯃꯗꯨꯗꯒꯤꯗꯤ ꯐꯃꯨꯡ ꯆꯥꯎꯔꯕꯗꯨ ꯀ꯭ꯔꯦꯛ ꯀ꯭ꯔꯦꯛ ꯍꯥꯏꯗꯨꯅ ꯃꯈꯣꯜ ꯊꯣꯛꯂꯛꯏ꯫ ꯃꯍꯥꯛꯁꯨ ꯄ꯭ꯔꯞ ꯄ꯭ꯔꯞ ꯆꯦꯟꯁꯤꯜꯂꯦ ꯍꯥꯏꯔꯒ ꯀꯥꯡꯊꯣꯜ ꯃꯈꯣꯡ ꯃꯄꯥꯗꯨꯗ ꯂꯦꯞꯄꯒ ꯂꯩ꯫ ꯊꯣꯡꯂꯦꯟꯗꯨ ꯂꯣꯡꯅ ꯍꯤꯞꯂꯝꯕꯗꯒꯤ ꯐꯃꯥꯡ ꯑꯁꯣꯝꯗ ꯃꯁꯥꯗꯨ ꯆꯦꯞꯂꯒ ꯍꯤꯞꯂꯛꯂꯦ꯫ ꯁꯣꯔ ꯍꯣꯟꯇꯣꯔꯛꯄꯗꯨꯗꯤ ꯑꯃꯨꯛꯇ ꯑꯣꯏꯕ ꯏꯁꯤꯡ ꯆꯥꯏꯕꯒꯤ ꯏꯁꯤꯡ ꯇꯥꯔꯛꯄꯒꯤ ꯃꯈꯣꯜ ꯀꯨꯝꯂꯔꯤ꯫ ꯖ꯭ꯔꯣ, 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 ꯖ꯭ꯔꯣ ꯍꯥꯏꯗꯅ꯫ ꯀꯔꯤ ꯇꯧꯒꯗꯕꯅꯣ ꯇꯧꯐꯝ ꯈꯪꯗꯦ꯫ ꯀꯔꯤꯁꯨ ꯆꯤꯡꯅꯅꯤꯡꯉꯥꯏ ꯑꯣꯏꯕ ꯄꯣꯠ ꯐꯪꯗ꯭ꯔꯕꯗ ꯃꯥ ꯊꯣꯡꯂꯦꯟꯅ ꯇꯨꯝꯂꯤꯉꯩꯁꯤꯗ ꯊꯣꯛꯍꯧꯗ꯭ꯔꯕꯗꯤ ꯈꯨꯗꯣꯡꯊꯤꯕ ꯇꯥꯔꯒꯅꯤꯗꯅ ꯈꯜꯂꯔꯗꯨꯅ ꯃꯍꯥꯛ ꯄꯔꯞ ꯄꯔꯞ ꯊꯣꯔꯛꯂꯤ꯫ ꯊꯣꯡꯂꯦꯟꯒꯤ ꯀꯥꯗꯨꯒꯤ ꯊꯣꯡꯖꯤꯟ ꯄꯥꯟꯗꯨ ꯀꯥꯟꯊꯣꯔꯛꯂꯤ, ꯂꯤꯊꯣꯔꯛꯂꯤ ꯍꯥꯏꯔꯒ ꯆꯥꯎꯔꯕ ꯊꯣꯡꯖꯤꯟ ꯄꯥꯟꯗꯨ ꯍꯦꯛ ꯀꯥꯟꯊꯣꯔꯛꯄꯒ ꯑꯉꯛꯄꯅꯤ꯫ ꯉꯁꯥꯏꯒꯤ ꯃꯑꯣꯡ ꯑꯗꯨꯒꯨꯝ ꯃꯑꯣꯡ ꯑꯗꯨ ꯑꯇꯤꯌꯥ ꯊꯛꯇꯒꯤ ꯏꯃꯨꯡꯗ ꯇꯨꯝꯍꯧꯔꯤꯕ ꯊꯣꯡꯂꯦꯟꯗꯨꯒ ꯆꯞ ꯃꯥꯟꯅꯕ ꯑꯃ ꯄꯥꯏꯊꯔꯛꯂꯔꯦ ꯍꯥꯏꯔꯒ ꯁꯨꯃꯥꯡ ꯑꯗꯨꯗ ꯂꯦꯞꯈꯤꯕ꯫ ꯃꯃꯤꯠ ꯃꯅꯥ ꯉꯣꯔꯣꯡ ꯉꯣꯔꯣꯡ ꯑꯣꯟꯈꯠꯂꯤ꯫ ꯈꯣꯃꯩꯕꯁꯨ ꯃꯍꯥꯛꯅ ꯎꯈꯤꯒꯨꯝ ꯇꯧꯔꯦ꯫ ꯄꯔꯞ ꯄꯔꯞ ꯌꯥꯝꯅ ꯍꯥꯊꯨꯅ ꯆꯪꯉꯛꯏ꯫ ꯈꯣꯃꯩ ꯀꯔꯝꯅ ꯇꯧꯒꯗꯕꯅꯣꯅ ꯈꯜꯂꯤ꯫ ꯏꯃꯨꯡ ꯑꯗꯨꯗ ꯄꯔꯞ ꯄꯔꯞ ꯆꯦꯟꯁꯤꯟꯈ꯭ꯔꯦ꯫ ꯑꯗꯨꯒ ꯀꯗꯥꯏꯋꯥꯏꯗꯅꯣ ꯈꯪꯗꯅ ꯃꯍꯥꯛ ꯂꯨꯝꯅꯅꯕꯅꯤ ꯍꯥꯏꯗꯨꯅ ꯃꯐꯝ ꯊꯤꯔꯝꯃꯤ꯫ ꯊꯣꯡꯂꯦꯟ ꯄꯔꯞ ꯆꯪꯉꯛꯏ꯫ ꯀꯔꯤꯅꯣ ꯇꯧꯔꯔꯤꯕ? ꯏꯃꯨꯡꯗꯇ ꯇꯨꯝꯂꯒ ꯂꯩꯔꯤꯕꯗꯨꯕꯨ ꯉꯁꯥꯏꯒꯤ ꯃꯑꯣꯡꯒꯨꯝ ꯑꯃꯨꯛ ꯅꯣꯡꯃꯗꯣ ꯑꯇꯤꯌꯥ ꯊꯛꯇꯒꯤ ꯀꯨꯝꯊꯔꯛꯂꯤꯕ꯫ ꯃꯁꯤꯕꯨ ꯀꯔꯤꯅꯣ ꯍꯥꯏꯗꯅ ꯈꯣꯃꯩ ꯊꯣꯡꯖꯤꯟꯄꯥꯟꯒꯤ ꯃꯔꯨꯝ ꯑꯃꯗ ꯂꯨꯝꯂꯒ ꯃꯍꯥꯛ ꯄꯥꯛꯊꯔꯒ ꯂꯩ ꯋꯥꯈꯜꯗ ꯈꯜꯂꯤꯕꯅꯤ꯫ ꯑꯣ, ꯑꯃꯥꯏꯕ ꯊꯣꯡꯂꯦꯟꯒꯤ ꯂꯥꯡꯗ ꯊꯨꯔꯔꯕ꯭ꯔꯥ? ꯃꯍꯥꯛꯀꯤ ꯃꯤꯇ꯭ꯔꯪ ꯑꯃ ꯑꯣꯏꯕ ꯇꯥꯏ꯫ ꯀꯔꯤꯒꯤꯅꯣ ꯃꯍꯥꯛꯀꯤ ꯂꯥꯡꯑꯣ ꯂꯥꯡꯗꯥꯏ ꯑꯁꯨꯛ ꯌꯥꯝꯅ ꯌꯥꯝꯂꯤꯕꯁꯤꯕꯨ? ꯃꯌꯥꯝ ꯑꯁꯤꯒꯤ ꯃꯔꯛꯇ ꯀꯔꯝꯕꯅ ꯑꯁꯦꯡꯕ ꯑꯣꯏꯔꯤꯕ? ꯃꯄꯥꯜꯗꯨꯗꯒꯤ ꯆꯪꯉꯛꯂꯤ ꯍꯥꯏꯔꯒ ꯑꯀꯣꯏꯕꯗꯨꯗ ꯇꯤꯃꯦꯟꯇꯥ ꯃꯆꯤꯜꯗ ꯊꯝ ꯊꯝꯂꯒ ꯌꯦꯡꯂꯤ꯫ ꯇꯥꯏꯕꯪ ꯃꯤꯑꯣꯏꯕ ꯑꯃ ꯆꯪꯈꯤꯕꯗꯨ꯫ ꯃꯇꯝ ꯑꯁꯤꯗ ꯈꯪꯍꯧꯗꯅ ꯏꯃꯨꯡ ꯂꯣꯝꯗꯒꯤ ꯊꯣꯡꯂꯦꯟ ꯑꯃꯃꯨꯛ ꯄ꯭ꯔꯞ ꯆꯪꯉꯛꯏ꯫ ꯑꯗꯨꯒ ꯐꯃꯨꯡꯗ ꯍꯤꯞꯍꯧꯔꯤꯕ ꯊꯣꯡꯂꯦꯟꯗꯨꯗꯤ ꯃꯍꯥꯛꯅ ꯌꯦꯡꯕ ꯃꯇꯝꯗ ꯑꯗꯨꯃꯛ ꯍꯤꯞꯂꯤ꯫ ꯊꯣꯡꯂꯦꯟ ꯃꯊꯪ ꯃꯊꯪ ꯆꯪꯂꯛꯄꯗ ꯊꯣꯡꯂꯦꯟ 5-10ꯃꯨꯛ ꯁꯨꯔꯛꯂꯤ꯫ ꯀꯥꯖꯥꯎ ꯃꯌꯥꯏ ꯀꯥ ꯑꯗꯨ ꯄꯤꯛ ꯊꯟꯈ꯭ꯔꯦ꯫ ꯃꯃꯩ ꯊꯪꯗꯗꯤ ꯆꯦꯞꯄꯒ ꯍꯤꯞꯂꯔꯤꯕ ꯊꯣꯡꯂꯦꯟ ꯑꯗꯨ ꯀ꯭ꯔꯦꯛ ꯀ꯭ꯔꯦꯛ ꯍꯥꯏꯗꯨꯅ ꯐꯃꯨꯡ ꯃꯈꯣꯜ ꯊꯣꯛꯅ ꯃꯈꯣꯜ ꯇꯥꯔꯛꯂꯤ꯫ ꯌꯦꯡꯊꯣꯛꯂꯨꯕ ꯃꯇꯝꯗ ꯈꯣꯃꯩꯅ ꯐꯃꯨꯡꯗꯒꯤ ꯍꯧꯒꯠꯄꯗꯨ ꯎꯔꯦ꯫ ꯍꯧꯒꯠꯂꯦ ꯍꯥꯏꯔꯒ ꯃꯍꯥꯛꯅ ꯊꯣꯛꯂꯛꯄ ꯃꯇꯝꯗ ꯂꯩꯔꯤꯕ ꯀꯥꯗꯨꯗ ꯊꯣꯡꯂꯦꯟ 10ꯃꯨꯛ ꯁꯨꯕꯁꯤꯡ ꯑꯗꯨ ꯖꯔꯥ ꯖꯔꯥ ꯐꯃꯨꯡꯗꯒꯤ ꯍꯧꯒꯠꯂꯛꯂꯤꯕ ꯊꯣꯡꯂꯦꯟꯗꯨꯒꯤ ꯃꯁꯥꯗ ꯆꯣꯡꯁꯟ ꯆꯤꯡꯁꯟꯈꯤꯕꯒꯨꯝ ꯇꯧ꯫ ꯑꯗꯨꯒ ꯃꯃꯤꯠ ꯉꯥꯡꯁꯪ ꯉꯥꯡꯕꯗꯨ ꯑꯃꯨꯛꯀ ꯍꯦꯟꯅ ꯉꯥꯡꯁꯪ ꯉꯥꯡꯅ ꯂꯪꯈꯠꯂꯛꯂꯒ ꯃꯍꯥꯛꯅ ꯂꯣꯠꯂꯤꯕ ꯃꯥꯏꯀꯩꯁꯤꯗ ꯃꯨꯟꯅ ꯌꯦꯡꯉꯛꯏ꯫ ꯃꯗꯨꯗꯒꯤꯗꯤ ꯈꯣꯃꯩ ꯄꯟꯊꯕ ꯌꯥꯔꯣꯏ ꯈꯜꯂꯔꯗꯨꯅ ꯂꯩꯖꯕ ꯄꯥꯡꯒꯜ ꯊꯧꯅꯥ ꯄꯨꯊꯣꯛꯂꯦ ꯍꯥꯏꯔꯒ ꯊꯣꯡꯖꯤꯜ ꯑꯗꯨ ꯀꯥꯟꯊꯣꯛꯂꯒ ꯆꯦꯟꯊꯣꯔꯛꯂꯦ꯫ ꯑꯗꯨꯒ ꯋꯥꯡꯂꯔꯕ ꯙꯔꯤ ꯑꯗꯨꯕꯨꯁꯨ ꯑꯀꯤꯕ ꯂꯩꯇꯅ ꯃꯍꯥꯛ ꯆꯣꯡꯊꯔꯛꯏ꯫ ꯃꯁꯥꯗꯨ ꯁꯨꯃꯥꯡ ꯑꯗꯨꯗ ꯊꯔꯣ ꯃꯔꯣ ꯑꯣꯟꯕꯅꯤ꯫ ꯑꯗꯨꯒ ꯂꯩꯖꯕ ꯄꯥꯡꯒꯜ ꯊꯧꯅꯥ ꯄꯨꯊꯣꯛꯂꯔꯦ ꯍꯥꯏꯔꯒ ꯃꯍꯥꯛ ꯀꯟꯅ ꯆꯦꯟꯊꯣꯔꯛꯂꯦ ꯂꯝꯕꯤ ꯑꯗꯨꯗ꯫ ꯃꯀꯣꯛꯇ ꯂꯨꯍꯨꯞꯁꯨ ꯎꯞꯇꯦ, ꯇꯤꯃꯦꯟ ꯇꯥꯗꯨꯁꯨ ꯄꯥꯏꯗꯦ꯫ ꯊꯣꯡꯂꯦꯟ ꯆꯥꯎꯔꯕꯗꯨꯅ ꯃꯍꯥꯛꯀꯤ ꯃꯇꯨꯡ ꯑꯗꯨꯗ ꯇꯥꯟꯅꯔꯛꯂꯤ꯫ ꯑꯗꯨꯕꯨ ꯈꯣꯃꯩꯁꯨ ꯑꯔꯥꯏꯕ ꯅꯠꯇꯦ꯫ ꯆꯨꯝꯅ ꯂꯝꯕꯤ ꯑꯁꯤꯗ ꯆꯦꯜꯂꯔꯕꯗꯤ ꯁꯣꯏꯗꯅ ꯐꯪꯈꯤꯕ ꯇꯥꯔꯦ ꯈꯟꯗꯅ ꯃꯃꯥꯏ ꯂꯩꯔ ꯂꯩꯔꯒ ꯌꯦꯡꯂꯛꯄꯗ ꯆꯥꯎꯔꯔꯕ ꯂꯝꯕꯤ ꯑꯗꯨꯒꯤ ꯃꯁꯥ ꯃꯔꯦꯟ ꯑꯣꯏꯅ ꯃꯇꯥꯏ ꯃꯇꯥꯏꯗ ꯉꯁꯥꯏ ꯆꯪꯐꯝ ꯂꯩꯅ ꯊꯦꯡꯅꯈꯤꯕꯗꯨ ꯃꯇꯥꯏꯒꯤ ꯂꯝꯕꯤ ꯑꯃꯗ ꯐꯠ ꯂꯥꯎꯅ ꯊꯩꯖꯤꯜꯂꯒ ꯆꯦꯟꯁꯤꯜꯂꯛꯏ꯫ ꯆꯥꯎꯔꯔꯕ ꯂꯝꯕꯤ ꯑꯗꯨꯗ ꯂꯦꯞꯂꯒ ꯃꯥꯏꯕ ꯊꯣꯡꯂꯦꯟꯗꯨꯅ ꯃꯍꯥꯛꯅ ꯆꯪꯈ꯭ꯔꯤꯕꯗꯨꯕꯨ ꯌꯦꯡꯂꯒ ꯂꯩꯍꯧꯔꯦ꯫ ꯀꯔꯤꯁꯨ ꯃꯇꯨꯡ ꯏꯟꯅꯔꯛꯄ ꯇꯧꯗꯦ꯫ ꯁꯨꯝ ꯁꯨꯝ ꯆꯪꯁꯤꯜꯂꯛꯏ ꯈꯣꯃꯩꯁꯨ꯫ ꯆꯪꯁꯤꯜꯂꯛꯄꯒ ꯃꯩꯈꯨ ꯀꯌꯥ ꯂꯩꯔꯤꯕ ꯃꯔꯛ ꯑꯗꯨꯗ ꯃꯍꯥꯛ ꯑꯗꯨꯃꯛ ꯂꯩꯁꯤꯜꯂꯛꯂꯣꯏ꯫ ꯑꯗꯨꯒꯗꯤ ꯃꯍꯥꯛꯀꯤ ꯃꯤꯠꯃꯥꯡꯗ ꯎꯔꯔꯤꯕꯁꯤ ꯀꯔꯤꯅꯣ? ꯃꯁꯥꯅ ꯍꯥꯏꯐꯝ ꯑꯃꯠꯇ ꯈꯪꯉꯗ꯭ꯔꯦ꯫ ꯂꯝꯕꯤ ꯑꯁꯤ ꯆꯨꯝꯅ ꯆꯪꯂꯕ ꯀꯥꯟꯗ ꯃꯩꯈꯨ ꯑꯣꯏ ꯂꯩꯆꯤꯜ ꯑꯣꯏ ꯀꯌꯥ ꯄꯩꯅꯉꯥꯏ ꯂꯩꯔꯝꯕ ꯃꯔꯛ ꯑꯗꯨꯗ ꯆꯪꯁꯤꯜꯂꯛꯄꯗꯅꯤ ꯊꯪꯅꯕ ꯃꯤꯀꯨꯞꯇ ꯃꯍꯥꯛꯅ ꯎꯔꯛꯂꯤꯕꯁꯤ꯫ ꯃꯃꯤꯠꯇꯒꯤ ꯃꯄꯤ ꯇꯥꯅ ꯑꯀꯤꯕ ꯁꯛꯇꯝ ꯑꯗꯨꯕꯨ ꯌꯦꯡꯂꯔꯤ꯫ ꯃꯁꯤꯡ ꯊꯤꯉꯝꯗꯅ ꯁꯤꯔꯒ ꯂꯩꯔꯤꯕ ꯃꯤꯌꯥꯝ ꯑꯗꯨꯁꯨ ꯃꯤꯁꯤꯡ ꯑꯁꯤ ꯃꯍꯥꯛꯅ ꯃꯁꯛ ꯂꯣꯏꯅꯃꯛ ꯈꯪꯏ꯫ ꯃꯍꯥꯛꯀꯤ ꯇꯔꯪꯈꯨꯜꯒꯤ ꯈꯨꯟꯖꯥ ꯉꯥꯛꯇꯅꯤ꯫ ꯃꯌꯥꯝ ꯑꯗꯨꯒꯤ ꯃꯔꯛꯇ ꯃꯍꯥꯛꯀꯤ ꯃꯄꯥ ꯏꯕꯨꯡꯉꯣ ꯁꯝꯖꯥꯏꯁꯨ ꯁꯤꯔꯒ ꯃꯌꯥ ꯀꯥꯔꯒ ꯂꯩꯔꯤꯕ ꯁꯤꯕ ꯍꯛꯆꯥꯡꯗꯨ ꯎꯔꯤ꯫ ꯃꯃꯥꯏ ꯐꯠ ꯂꯥꯎꯅ ꯂꯩꯊꯣꯛꯑꯒ ꯑꯃꯨꯛ ꯍꯜꯂꯛꯄ ꯃꯇꯝꯗ ꯉꯁꯥꯏ ꯂꯦꯞꯍꯧꯈꯤꯕ ꯁꯛꯇꯝ ꯑꯗꯨꯗꯤ ꯂꯩꯔꯝꯗ꯭ꯔꯦꯗ ꯊꯣꯡꯂꯦꯟ꯫ ꯃꯗꯨꯗꯒꯤ ꯃꯍꯥꯛ ꯐꯠ ꯂꯩꯊꯣꯔꯛꯂꯒ ꯀꯔꯣꯝꯗ ꯆꯪꯒꯗꯕꯅꯣ, ꯊꯣꯡꯂꯦꯟꯒꯤ ꯌꯨꯝ ꯑꯗꯣꯝꯗ ꯆꯦꯟꯁꯤꯟꯒꯗ꯭ꯔꯥ, ꯊꯣꯛꯈꯤꯒꯗ꯭ꯔꯥ ꯍꯥꯏꯗꯨꯅ ꯌꯦꯡꯂꯛꯄ ꯃꯇꯝꯗ, ꯇꯨꯡ ꯑꯗꯣꯝꯗꯒꯤ ꯊꯣꯡꯂꯦꯟꯅ ꯗꯝ ꯗꯝ ꯍꯥꯏꯗꯨꯅ ꯃꯍꯥꯛꯅ ꯍꯧꯖꯤꯛꯇ ꯆꯪꯈ꯭ꯔꯤꯕ ꯂꯝꯕꯤ ꯑꯗꯨꯗ ꯃꯇꯨꯡ ꯏꯟꯅꯔꯛꯄꯁꯨ ꯇꯧꯈꯤꯗꯕ, ꯃꯗꯨꯅ ꯀꯗꯥꯏꯋꯥꯏꯗꯒꯤ ꯐꯥꯎꯖꯤꯜꯂꯛꯂꯤꯕꯅꯣ ꯈꯪꯗꯦ, ꯃꯍꯥꯛꯄꯨ ꯃꯈꯨꯠ ꯑꯗꯨꯅ ꯂꯥꯝꯒꯗꯕꯒꯤ ꯇꯧꯔꯛꯂꯦ꯫ ꯈꯣꯃꯩꯁꯨ ꯐꯠ ꯂꯥꯎꯅ ꯃꯁꯥꯗꯨ ꯊꯔꯣ ꯃꯔꯣ ꯑꯣꯜꯂꯒ ꯍꯧ ꯊꯥꯗꯨꯅ ꯆꯦꯟꯊꯣꯔꯛꯂꯦꯗꯣ꯫ ꯃꯩ ꯊꯪꯗꯗꯤ ꯃꯍꯥꯛ ꯂꯝꯕꯤ ꯃꯆꯤꯜ ꯑꯗꯨ ꯌꯧꯔꯦ꯫ ꯁꯟ ꯄꯨꯜꯂꯒ ꯂꯩꯔꯝꯂꯤꯕꯗꯨꯒꯤ ꯃꯅꯥꯛꯇ ꯐꯠ ꯆꯪꯁꯤꯜꯂꯤ꯫ ꯁꯟ ꯃꯊꯛ ꯑꯗꯨꯗ ꯀꯥꯈꯠꯂꯒ ꯁꯟ ꯑꯗꯨ ꯄꯥꯛ ꯄꯥꯛ ꯊꯥꯏ꯫ ꯃꯗꯨꯗꯒꯤ ꯁꯟ ꯑꯗꯨꯁꯨ ꯍꯧꯒꯠꯂꯒ ꯈꯨꯄꯥꯛꯇꯨ ꯃꯁꯤꯡ ꯑꯍꯨꯝꯗꯒꯤ ꯍꯦꯟꯅ ꯊꯥꯔꯛꯄꯗꯨꯗ ꯍꯧ ꯊꯥꯗꯨꯅ ꯊꯧꯔꯒ ꯊꯣꯔꯛꯂꯤ꯫ ꯑꯗꯨꯕꯨ ꯁꯥꯗꯣꯡꯕꯗꯨꯗꯤ ꯃꯍꯥꯛ ꯉꯁꯥꯏ ꯂꯥꯎꯔꯛ ꯈꯣꯡꯂꯛꯈꯤꯕꯗꯨꯗ ꯀꯤꯗꯨꯅ ꯃꯍꯥꯛꯀꯤ ꯁꯟ ꯑꯗꯨ ꯇꯣꯡꯂꯔꯦ ꯍꯥꯏꯔꯒ ꯑꯁꯣꯝ ꯌꯦꯠ ꯊꯪꯕ ꯃꯇꯥꯏ ꯑꯁꯣꯝꯗ ꯆꯪꯈꯤꯕꯅꯤ, ꯌꯨꯝ ꯀꯩ ꯈꯔ ꯇꯥꯔꯤꯕꯗꯨꯗ꯫ ꯃꯍꯥꯛꯁꯨ ꯀꯔꯤꯒꯨꯝꯕ ꯂꯩꯕꯥꯛꯀ ꯊꯛ ꯊꯛ ꯅꯤꯛꯈꯩ ꯎꯔꯥꯎ ꯊꯔꯥꯎꯕꯒꯤ ꯃꯈꯣꯜ ꯇꯥꯔꯛꯄꯗꯨꯗ ꯃꯃꯥꯏ ꯂꯩꯊꯣꯛꯂꯒ ꯌꯨꯝ ꯑꯃꯒꯤ ꯁꯨꯃꯥꯡꯗꯨꯗ ꯂꯩꯔꯝꯕꯗꯒꯤ ꯌꯦꯡꯊꯣꯔꯛꯄ ꯃꯇꯝꯗꯗꯤ ꯆꯥꯎꯔꯕ ꯑꯀꯤꯕ ꯐꯪꯂꯔꯕ ꯊꯣꯡꯂꯦꯟ ꯑꯗꯨꯅ ꯀꯅꯥꯒꯨꯝꯕ ꯑꯃ ꯇꯥꯟꯅꯕꯒꯤ ꯃꯑꯣꯡꯗ ꯈꯨꯟꯒꯤ ꯂꯝꯕꯤ ꯂꯝꯖꯥꯎ ꯑꯗꯣꯝꯗ ꯆꯦꯟꯊꯣꯛꯈꯤꯕꯒꯨꯝ ꯇꯧꯔꯤꯕꯗꯨ ꯎꯔꯦ꯫ ꯃꯗꯨꯗꯒꯤ ꯈꯪꯍꯧꯗꯅ ꯃꯍꯥꯛꯁꯨ ꯁꯟ ꯃꯊꯛ ꯑꯗꯨꯗ ꯀꯥꯈꯠꯂꯒ ꯐꯠ ꯂꯥꯎꯅ ꯌꯨꯝꯂꯛ ꯀꯩꯔꯛꯇꯣ ꯐꯥꯎꯔꯔꯦ ꯍꯥꯏꯔꯒ ꯆꯥꯎꯔꯔꯕ ꯊꯣꯡꯂꯦꯟꯅ ꯂꯝꯕꯤ ꯂꯝꯖꯥꯎꯗꯨꯗ ꯆꯦꯟꯈ꯭ꯔꯤꯕꯗꯨꯒꯤ ꯃꯄꯥꯕꯨ ꯌꯦꯡ ꯌꯦꯡꯗꯨꯅ ꯃꯍꯥꯛꯁꯨ ꯊꯧꯔꯛꯂꯦ꯫ ꯌꯦꯅꯥꯈꯥ ꯌꯦꯡꯒꯨꯟ ꯀꯌꯥ ꯐꯥꯎꯏ, ꯑꯆꯪꯕ ꯑꯃꯠꯇ ꯊꯦꯡꯅꯕ ꯎꯗꯦ꯫ ꯃꯍꯥꯛ ꯉꯁꯥꯏꯗꯒꯤ ꯀꯅꯥ ꯑꯃꯗ ꯊꯣꯛꯂꯛꯄ ꯀꯧꯕ ꯂꯩꯇꯦ꯫ ꯏꯃꯨꯡꯗꯕꯨꯗꯤ ꯃꯍꯥꯛ ꯆꯪꯉꯒ ꯌꯦꯡꯉꯨꯗ꯭ꯔꯦ, ꯈꯨꯊꯤꯕ ꯅꯪꯈ꯭ꯔꯕꯅꯤꯅ꯫ ꯀꯟꯅ ꯁꯟ ꯑꯗꯨ ꯊꯧꯔꯦ ꯍꯥꯏꯔꯒ ꯃꯥꯡꯗ ꯑꯃꯨꯛ ꯌꯦꯡ, ꯂꯝꯕꯤ ꯑꯁꯣꯝꯗ ꯑꯃꯨꯛ ꯌꯦꯡ ꯇꯧꯔꯦ꯫ ꯇꯥꯟꯅꯈ꯭ꯔꯤꯕ ꯐꯤꯕꯝ ꯃꯑꯣꯡ ꯃꯇꯧ ꯑꯗꯨꯗꯤ ꯑꯀꯤꯕꯒꯤ ꯃꯁꯛꯅꯤ꯫ ꯈꯨꯜ ꯑꯁꯤ ꯖ꯭ꯋꯥꯔ ꯍꯥꯕꯒꯨꯝꯂꯔꯦ, ꯊꯛ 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 ꯅꯤꯛꯂꯦ꯫ ꯁꯣꯝꯗꯅ ꯃꯃꯥꯡꯗꯨꯗ ꯀꯝꯗꯧꯔꯤꯕ ꯁꯟ ꯑꯗꯣ ꯃꯄꯥꯡꯒꯜ ꯄꯨꯊꯣꯛꯂꯔꯦ ꯍꯥꯏꯔꯒ ꯀꯟꯅ ꯃꯍꯥꯛꯅ ꯇꯣꯡꯂꯒ ꯊꯧꯔꯦ꯫ ꯀꯟꯅ ꯆꯦꯜꯂꯤ ꯁꯟ ꯑꯗꯣ꯫ ꯑꯗꯨꯕꯨ ꯃꯍꯥꯛ ꯃꯕꯨꯛ ꯊꯟꯅ ꯆꯥꯔꯛꯇꯕꯒꯤ ꯁꯖꯤꯛꯀ ꯃꯔꯥꯡ ꯀꯥꯏꯅꯒ ꯄꯤꯖꯗꯕꯅꯤ, ꯏꯁꯤꯡ ꯐꯥꯎꯕ ꯃꯔꯥꯡ ꯀꯥꯏꯅ ꯄꯤꯊꯛꯇꯕꯅꯤ꯫ ꯁꯟ ꯑꯗꯣ ꯍꯥ ꯀꯥ ꯂꯥꯎꯔꯛꯂꯤ꯫ ꯈꯪꯂꯦ ꯈꯣꯃꯩꯅ, ꯃꯁꯤꯗꯤ ꯀꯨꯏꯅ ꯁꯥꯡꯅ ꯆꯠꯄ ꯉꯝꯂꯣꯏꯗꯧꯔꯤ, ꯁꯣꯏꯗꯅ ꯐꯪꯈꯤꯒꯗꯧꯔꯤ ꯍꯥꯏꯗꯅ꯫ ꯁꯨꯝꯅ ꯂꯩꯔꯤꯉꯩ ꯈꯪꯍꯧꯗꯅ ꯋꯔꯪ ꯂꯥꯎꯅ ꯇꯤꯃꯦꯟ ꯇꯥ ꯄꯥꯏꯁꯤꯜꯂꯛꯄꯅꯤ꯫ ꯐꯠ ꯂꯥꯎꯅ ꯃꯃꯥꯏ ꯂꯩꯊꯣꯔꯛꯄꯒ ꯃꯄꯥ ꯆꯥꯅꯗꯨꯅ ꯈꯖꯤꯛꯇꯪ ꯁꯟ ꯃꯁꯤꯗꯨꯗ ꯂꯩꯔꯒ ꯃꯍꯥꯛ ꯃꯃꯥꯏꯗꯨ ꯌꯦꯠꯂꯣꯝꯗ ꯊꯩꯗꯣꯛꯏ꯫ ꯁꯟꯒꯤ ꯑꯣꯏ ꯊꯪꯕ ꯃꯕꯨꯛ ꯑꯗꯨꯗ ꯈꯦꯠꯂꯒ ꯆꯥꯎꯔꯕ ꯇꯤꯃꯦꯟ ꯇꯥꯗꯨ ꯂꯩꯕꯥꯛ ꯑꯗꯨꯗ ꯌꯨꯡꯁꯤꯟꯈ꯭ꯔꯦ꯫ ꯂꯩꯕꯥꯛ ꯑꯗꯨꯗ ꯇꯪꯈꯥꯏ ꯑꯃ ꯍꯨꯠꯆꯤꯜꯂꯒ ꯆꯪꯈꯤ꯫ ꯂꯩꯕꯥꯛ ꯑꯗꯨ ꯐꯥꯎꯕ ꯇꯤꯃꯦꯟ ꯇꯥꯗꯨꯅ ꯌꯨꯡꯁꯤꯟꯕꯗ ꯐꯀꯠꯂꯒ ꯃꯍꯥꯛꯀꯤ ꯃꯁꯥꯗꯨꯁꯨ ꯀꯌꯥ ꯑꯃ ꯆꯣꯡꯂꯤ꯫ ꯃꯗꯨꯗꯒꯤ ꯁꯟ ꯑꯁꯤ ꯐꯤꯕꯝ ꯑꯃ ꯆꯥꯔꯔꯣꯏ ꯈꯜꯂꯔꯗꯨꯅ ꯃꯍꯥꯛ ꯄꯥꯝꯕꯩ ꯂꯩꯇ ꯀꯝꯗꯧꯒꯗꯒꯦ ꯍꯥꯏꯗꯅ ꯑꯔꯣꯏꯕ ꯑꯣꯏꯔꯒꯅꯤ ꯈꯟꯅ ꯂꯩꯔꯤꯉꯩ ꯈꯪꯍꯧꯗꯅ, "ꯍꯩ, ꯍꯩ, ꯊꯣꯡꯂꯦꯟ, ꯊꯣꯡꯂꯦꯟ, ꯅꯔꯤ ꯂꯩꯔꯕꯗꯤ ꯑꯩꯕꯨ ꯇꯥꯟꯅꯔꯛꯑꯣ" ꯍꯥꯏꯗꯅ ꯅꯥꯀꯜ ꯑꯣꯏꯔꯣꯝꯗ ꯌꯨꯝꯂꯛ ꯑꯗꯨꯝ ꯐꯥꯎꯔꯒ ꯆꯦꯜꯂꯛꯂꯤꯕꯗꯨ ꯎꯔꯦ꯫ ꯈꯣꯃꯩꯗꯤ ꯃꯃꯤꯠ ꯎꯏꯁꯤꯜꯂꯒ ꯃꯍꯥꯛ ꯑꯔꯣꯏꯕ ꯃꯇꯝꯕꯨ ꯉꯥꯏꯔꯒ ꯂꯩꯔꯒꯦꯅ ꯈꯜꯂꯔꯕꯅꯤ, ꯄꯥꯝꯕꯩ ꯂꯩꯔꯔꯣꯏ ꯈꯜꯂꯔꯗꯨꯅ꯫ ꯂꯥꯎꯔꯛꯂꯤꯕꯗꯨ ꯎꯕꯗ ꯃꯍꯥꯛ ꯃꯆꯤꯜꯗꯁꯨ "ꯁꯥꯗꯣꯡꯕ" ꯍꯥꯏꯗꯨꯅ ꯀꯧꯏ꯫ ꯃꯗꯨꯗꯒꯤ ꯊꯣꯡꯂꯦꯟꯅ ꯇꯥꯟꯅꯔꯛꯂꯤꯕ ꯈꯣꯃꯩꯕꯨ ꯈꯖꯤꯛꯇ ꯉꯥꯏꯔꯕ ꯐꯪꯗꯧꯔꯕꯗꯨꯗ ꯃꯍꯥꯛꯄꯨ ꯁꯤꯡꯅꯅ ꯑꯁꯣꯝꯗꯒꯤ ꯂꯥꯎꯁꯤꯜꯂꯛꯄꯗꯨꯗ ꯃꯁꯥ ꯃꯃꯥꯏꯗꯨ ꯐꯠ ꯊꯩꯔꯔꯦ ꯍꯥꯏꯔꯒ ꯁꯥꯗꯣꯡꯕꯒꯤ ꯃꯥꯏꯀꯩ ꯇꯝꯅ ꯆꯣꯡꯁꯤꯟꯈ꯭ꯔꯦ꯫ ꯁꯥꯗꯣꯡꯕ ꯁꯝꯅꯗꯤ ꯂꯤꯠꯄꯅꯤ꯫ ꯃꯥꯒꯤ ꯁꯟ ꯑꯗꯨꯗ ꯃꯊꯥꯗꯨ ꯄꯣꯞ ꯄꯣꯞ ꯊꯥꯗꯨꯅ ꯃꯍꯥꯛ ꯌꯨꯝꯂꯛ ꯀꯩꯔꯛꯇꯨ ꯐꯥꯎ ꯐꯥꯎꯗꯨꯅ ꯆꯦꯜꯂꯤ꯫ ꯊꯣꯡꯂꯦꯟꯁꯨ ꯃꯍꯥꯛꯀꯤ ꯑꯔꯩꯕ ꯐꯪꯕꯨ ꯐꯪꯂꯕꯗꯤ ꯍꯥꯏꯗꯨꯅ ꯇꯥꯟꯅꯔꯛꯂꯤ꯫ ꯀꯟꯅ ꯂꯥꯎꯗꯅ ꯃꯍꯥꯛꯅ ꯅꯦꯠꯈꯥꯏꯕꯗ, ꯃꯍꯥꯛꯅ ꯊꯣꯡꯒꯥꯏꯕꯗ ꯌꯨꯝ ꯀꯩ ꯀꯌꯥ ꯑꯃ ꯇꯦꯛ ꯀꯥꯏꯗꯨꯅ ꯃꯥꯡꯍꯧꯔꯦ꯫ ꯈꯣꯃꯩꯗꯤ ꯃꯇꯥꯏ ꯑꯃꯗ ꯊꯩꯖꯤꯜꯂꯒ ꯁꯟ ꯑꯗꯨ ꯁꯖꯤꯛ ꯈꯔ ꯍꯧꯕ ꯂꯝꯕꯤ ꯅꯥꯀꯜ ꯑꯃꯗ ꯃꯍꯥꯛ ꯊꯝꯂꯔꯦ꯫ ꯑꯗꯨꯒ ꯃꯍꯥꯛꯅ ꯂꯨꯝꯂꯒ ꯌꯦꯡꯂꯒ ꯂꯩꯔꯤ꯫ "ꯀꯝꯗꯧꯒꯗꯧꯔꯤꯕꯅꯣ ꯁꯤꯕꯨ? ꯑꯩꯕꯨ, ꯑꯩ ꯄꯥꯝꯕꯩ ꯑꯃ ꯁꯤꯖꯤꯟꯅꯗꯕ ꯌꯥꯗꯦ, ꯅꯠꯇ꯭ꯔꯕꯗꯤ ꯁꯥꯗꯣꯡꯕ ꯁꯣꯏꯗꯅ ꯈꯨꯗꯣꯡꯊꯤꯕ ꯇꯥꯔꯦ" ꯁꯤ ꯍꯥꯏꯗꯨꯅ ꯃꯍꯥꯛ ꯃꯐꯝ ꯑꯁꯤꯗꯒꯤ ꯇꯥꯟꯅꯈ꯭ꯔꯤꯕ ꯃꯥꯏꯀꯩ ꯑꯁꯣꯝꯗ ꯌꯥꯡꯅ ꯆꯦꯜꯂꯛꯂꯤ꯫ ꯁꯣꯝꯗ ꯁꯥꯗꯣꯡꯕꯗꯨꯁꯨ ꯂꯩꯔ ꯂꯩꯔꯒ ꯃꯍꯥꯛ ꯆꯦꯜꯂꯛꯄꯗꯨꯗ ꯑꯁꯨꯝꯅ ꯁꯨꯝ ꯃꯍꯥꯛ ꯆꯦꯜꯂꯒ ꯂꯩꯔꯕꯗꯤ ꯁꯣꯏꯗꯅ ꯈꯨꯗꯣꯡ ꯆꯥꯔꯔꯣꯏ ꯈꯜꯂꯔꯗꯨꯅ ꯃꯍꯥꯛ ꯁꯟ ꯑꯗꯨꯒꯤ ꯃꯁꯤ ꯄꯥꯏꯗꯨꯅ ꯇꯣꯡꯂꯝꯕꯗꯨ ꯃꯗꯨꯗꯒꯤ ꯃꯍꯥꯛ ꯇꯞꯅ ꯃꯃꯥꯏꯗꯣ ꯃꯅꯤꯡꯂꯣꯝꯗ ꯑꯣꯟꯊꯣꯛꯈ꯭ꯔꯦ꯫ ꯁꯟ ꯑꯗꯨꯒꯤ ꯃꯁꯥꯗꯨꯗ ꯃꯈꯣꯡ ꯑꯅꯤꯗꯨꯅ ꯃꯕꯨꯛ ꯋꯥꯏꯗꯨꯗ ꯆꯞꯄꯒ ꯂꯩꯔꯤ꯫ ꯁꯟꯗꯨꯁꯨ ꯀꯟꯅ ꯃꯍꯥꯛꯀꯤ ꯂꯩꯖꯕ ꯄꯥꯡꯒꯜ ꯄꯨꯊꯣꯛꯂꯒ ꯈꯣꯡꯅ ꯈꯣꯡꯅ ꯆꯦꯜꯂꯤ꯫ ꯁꯥꯗꯣꯡꯕ ꯃꯍꯥꯛꯀꯤ ꯃꯅꯪꯒꯜ ꯑꯗꯨꯗ ꯄꯣꯔꯔꯤꯕ ꯈꯨꯠꯂꯥꯏ ꯌꯥꯎꯔꯛꯂꯤꯕꯁꯤꯡ ꯑꯗꯨꯕꯨ ꯂꯥꯛꯑꯝꯃꯤ꯫ ꯌꯥꯎꯔꯛꯂꯤꯕ ꯈꯨꯠꯂꯥꯏꯁꯤꯡ ꯑꯁꯤꯗꯤ ꯊꯥꯡ ꯃꯆꯥ ꯃꯆꯥꯒꯨꯝꯕ ꯉꯥꯛꯇ ꯑꯣꯏꯔꯒ ꯂꯩꯔꯝꯃꯤ꯫ ꯃꯔꯛ ꯑꯁꯤꯗ ꯐꯖꯔꯕ ꯁꯥꯒ ꯀꯛꯄ ꯅꯨꯡꯉꯥꯏꯒꯗꯕ ꯊꯥꯡ ꯑꯃꯁꯨ ꯌꯥꯎꯔꯤ꯫ ꯑꯇꯣꯞꯄ ꯃꯍꯥꯛꯅ ꯍꯦꯛ ꯄꯥꯏꯕ ꯃꯔꯨ ꯑꯣꯏꯕ ꯈꯨꯠꯂꯥꯏꯁꯤꯡꯗꯤ ꯁꯟꯒꯥꯔꯤꯗꯨꯒꯤ ꯃꯅꯨꯡꯗ ꯑꯌꯥꯝꯕꯅ ꯂꯩꯍꯧꯔꯕꯅꯤ꯫ ꯋꯥꯈꯜ ꯑꯣꯏꯔꯨꯗꯕꯅ ꯄꯨꯔꯛꯍꯧꯗꯕ꯫ ꯊꯥꯡ ꯈꯔ ꯆꯥꯎꯕꯗꯨ ꯇꯥꯞ ꯂꯥꯎꯅ ꯄꯥꯏꯔꯦ ꯍꯥꯏꯔꯒ ꯆꯦꯜꯂꯛꯂꯤꯕ ꯊꯣꯡꯂꯦꯟ ꯑꯗꯨꯒꯤ ꯃꯥꯏꯀꯩ ꯇꯝꯅ ꯃꯈ꯭ꯌꯥ ꯆꯤꯛꯂꯦ ꯍꯥꯏꯔꯒ ꯍꯨꯠ ꯂꯥꯎꯅ ꯂꯪꯉꯛꯏ꯫ ꯈꯪꯍꯧꯗꯦ, ꯊꯣꯡꯂꯦꯟꯒꯤ ꯄꯨꯛꯁꯦꯠ ꯃꯄꯥ ꯑꯗꯨꯗ ꯄꯥꯏꯁꯤꯜꯂꯛꯏ꯫ ꯑꯗꯨꯕꯨ ꯊꯥꯡꯗꯨꯅ ꯄꯥꯏꯁꯤꯜꯂꯛꯂꯒ ꯄꯨꯛꯁꯦꯠꯇꯨꯗ ꯊꯥꯕ ꯃꯇꯝꯗ ꯀꯔꯤꯁꯨ ꯇꯧꯗꯦ, ꯊꯥꯡ ꯑꯗꯨ ꯑꯣꯏꯅ ꯀ꯭ꯔꯦꯡ ꯍꯥꯏꯔꯒ ꯅꯥꯀꯜ ꯑꯃꯗ ꯄꯥꯏꯊꯣꯛꯈꯤ꯫ ꯃꯗꯨ ꯎꯕꯗ ꯃꯊꯃꯣꯏꯗꯣ ꯇꯅꯤꯛꯄꯗꯤ ꯐꯥꯎꯏ꯫ ꯂꯦꯞꯄ ꯂꯩꯇꯦ, ꯌꯥꯎꯔꯛꯂꯤꯕ ꯑꯇꯩ ꯊꯥꯡ ꯃꯆꯥ ꯃꯆꯥꯁꯤꯡꯗꯨꯁꯨ ꯃꯥꯒꯤ ꯇꯝꯖꯔꯛꯂꯤꯕ ꯁꯥ ꯂꯥꯟꯒꯤ ꯃꯍꯩꯁꯤꯡ ꯑꯗꯨꯅ ꯍꯥꯊꯨ ꯍꯥꯊꯨ ꯌꯥꯝꯅ ꯊꯨꯅ ꯁꯥꯐꯨ ꯑꯃꯒ ꯂꯣꯏꯅꯅ ꯂꯪꯁꯤꯜꯂꯤ ꯊꯣꯡꯂꯦꯟꯒꯤ ꯃꯃꯥꯏ ꯃꯄꯥ, ꯃꯃꯤꯠ ꯃꯄꯥ ꯑꯗꯨ ꯇꯝꯅ꯫ ꯑꯗꯨꯕꯨ ꯃꯈꯨꯠꯅ ꯈꯜꯂ ꯈꯜꯂꯒ ꯂꯣꯏꯅ ꯉꯥꯛꯊꯣꯛꯏ꯫ ꯍꯧꯖꯤꯛꯇꯤ ꯑꯁꯥꯎꯕꯒꯤ ꯄꯟꯈꯩ ꯂꯩꯇ꯭ꯔꯦꯗꯣ, ꯍꯦꯟꯅ ꯍꯦꯟꯅ ꯑꯗꯨꯝ ꯁꯥꯎꯔꯛꯂꯤꯗꯣ ꯊꯣꯡꯂꯦꯟꯗꯣ꯫ ꯁꯣꯝꯗꯅ ꯀꯝꯗꯧꯔꯤ, ꯀꯟꯅ ꯌꯥꯡꯅ ꯆꯦꯜꯂꯛꯂꯤꯕꯅꯤ꯫ ꯈꯨꯜ ꯑꯁꯤꯅ ꯆꯥꯎ ꯁꯥꯡꯕꯅꯤ꯫ ꯁꯟ ꯑꯗꯨꯁꯨ ꯃꯊ꯭ꯋꯥꯏ ꯍꯤꯡꯅꯅꯕ ꯌꯨꯝꯂꯛ ꯀꯩꯔꯛꯁꯤꯡ ꯑꯗꯨ ꯃꯍꯥꯛꯀꯤ ꯂꯩꯖꯕ ꯄꯥꯡꯒꯜ ꯄꯨꯊꯣꯛꯂꯒ ꯆꯦꯜꯂꯤ꯫ ꯃꯗꯨꯗꯒꯤꯗꯤ ꯄꯥꯝꯕꯩ ꯂꯩꯇ꯭ꯔꯤ, ꯃꯈꯨꯠꯇ ꯈꯨꯠꯂꯥꯏ ꯑꯃꯠꯇꯁꯨ ꯌꯥꯎꯗ꯭ꯔꯕꯅꯤ꯫ ꯊꯣꯡꯂꯦꯟꯒꯤ ꯑꯥꯗ ꯌꯨꯡꯂꯒ ꯂꯩꯍꯧꯔꯤꯕ ꯇꯤꯃꯦꯟꯇꯥꯗꯨ ꯃꯇꯝ ꯑꯁꯤꯗ ꯊꯛ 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 ꯅꯤꯛꯂꯛꯏ꯫ ꯑꯗꯨꯒ ꯈꯪꯍꯧꯗꯅ ꯂꯩꯃꯥꯏꯗ ꯌꯨꯡꯁꯤꯜꯂꯤꯕ ꯃꯆꯤꯜ ꯑꯗꯨ ꯐꯠ ꯂꯥꯎꯅ ꯄꯥꯏꯈꯠꯂꯛꯂꯤ ꯂꯩꯃꯥꯏꯅꯨꯡꯗꯨꯗꯒꯤ꯫ ꯑꯗꯨꯒ ꯌꯥꯡꯅ ꯊꯣꯡꯂꯦꯟ ꯃꯥꯏꯀꯩ ꯇꯝꯅ ꯄꯥꯏꯗꯨꯅ ꯆꯠꯈꯤ꯫ ꯈꯪꯍꯧꯗꯦ, ꯊꯣꯡꯂꯦꯟꯒꯤ ꯃꯈꯨꯠ ꯌꯦꯠ ꯊꯪꯕꯗꯨꯅ ꯊꯥꯡꯒꯠꯄꯒ ꯇꯤꯃꯦꯟꯇꯥꯗꯣ ꯄꯥꯏꯁꯤꯜꯂꯛꯂꯒ ꯃꯈꯨꯠ ꯑꯗꯨꯅ ꯄꯥꯏꯈꯤꯕ꯫ ꯃꯤꯠꯌꯦꯡ ꯇꯝꯂꯒ "ꯑꯣꯏ!" ꯍꯥꯏꯗꯨꯅ ꯂꯥꯎꯔꯒ ꯃꯩ ꯆꯥꯛꯄ ꯇꯤꯃꯦꯟꯇꯥ ꯑꯗꯨ ꯂꯪꯉꯛꯏ꯫ ꯁꯥꯗꯣꯡꯕꯗꯨꯁꯨ ꯃꯁꯤꯗꯤ ꯁꯤꯕ ꯇꯥꯔꯦ ꯈꯜꯂꯔꯗꯨꯅ ꯁꯟ ꯑꯗꯨꯗꯒꯤ ꯃꯍꯥꯛ ꯈꯨꯠ ꯂꯩꯔꯒ ꯆꯣꯡꯊꯣꯛꯈꯤ꯫ ꯍꯦꯛ ꯃꯍꯥꯛꯅ ꯆꯣꯡꯊꯣꯛꯈꯤꯕꯒ ꯇꯤꯃꯦꯟꯇꯥ ꯑꯗꯨꯅ ꯁꯟ ꯑꯗꯨꯗ ꯄꯨꯔꯥ ꯃꯄꯨꯡ ꯐꯥꯅ ꯊꯣꯝꯖꯤꯟꯈꯤ꯫ ꯃꯁꯤ ꯑꯃꯗ ꯃꯍꯥꯛ ꯃꯁꯥꯗꯨ ꯎꯞꯁꯤꯜꯂꯒ ꯋꯥꯈꯜ ꯇꯥꯗꯅ ꯁꯥꯗꯣꯡꯕꯗꯨ ꯂꯩ꯫ ꯆꯪꯁꯤꯜꯂꯛꯂꯦ ꯍꯥꯏꯔꯒ ꯊꯣꯡꯂꯦꯟ ꯃꯥꯒꯤ ꯇꯤꯃꯦꯟꯇꯥ ꯑꯗꯨꯕꯨ ꯇꯥꯞ ꯄꯥꯏꯔꯒ ꯐꯠ ꯂꯥꯎꯅ ꯁꯠꯀꯠꯂꯦ꯫ ꯂꯤꯃꯦꯟꯇꯥ ꯑꯗꯨꯒꯤ ꯃꯌꯥꯏ ꯊꯪꯕ ꯃꯆꯤꯜ ꯑꯗꯨꯗ ꯁꯟ ꯑꯗꯨꯒꯤ ꯃꯁꯥ ꯇꯪꯈꯥꯏ ꯑꯃ ꯐꯛꯂꯒ ꯌꯥꯎꯔꯛꯂꯤ꯫ ꯃꯗꯨꯕꯨ ꯊꯥꯡꯒꯠꯂꯒ ꯌꯦꯡꯂꯤ ꯃꯌꯥ ꯀꯥꯒꯤ ꯃꯃꯤꯠ ꯉꯥꯡꯁꯪ ꯉꯥꯡꯏ꯫ ꯃꯩ ꯒ꯭ꯔꯪ ꯒ꯭ꯔꯪ ꯆꯥꯛꯂꯕ ꯇꯤꯃꯦꯟꯇꯥꯒꯤ ꯃꯇꯣꯜ ꯑꯗꯨꯅ ꯁꯟꯒꯤ ꯃꯁꯥꯁꯤꯡ ꯑꯗꯨꯕꯨ ꯆꯥꯛꯊꯦꯛꯂꯤ꯫ ꯃꯗꯨ ꯎꯕꯗ ꯇꯥꯟꯅꯔꯛꯂꯤꯕ ꯈꯣꯃꯩꯁꯨ ꯃꯁꯤꯗꯤ ꯐꯤꯕꯝ ꯑꯃꯅꯤ ꯍꯥꯏꯗꯨꯅ ꯃꯔꯨꯝ ꯑꯃꯗ ꯂꯩꯁꯤꯜꯂꯒ ꯑꯀꯤ ꯄꯥꯈꯠꯄꯒ ꯂꯣꯏꯅꯅ ꯌꯦꯡꯂꯤ ꯊꯣꯡꯂꯦꯟꯒꯤ ꯃꯥꯏꯀꯩꯗ꯫ ꯊꯣꯡꯂꯦꯟ ꯍꯥꯏꯐꯦꯠꯇꯪ ꯑꯀꯣꯏꯕꯗꯨ ꯌꯦꯡꯂꯝꯂꯒ ꯀꯟꯅ ꯑꯁꯥꯎꯕ ꯑꯃꯒ ꯂꯣꯏꯅꯅ ꯃꯍꯥꯛ ꯃꯉꯥꯏ ꯃꯇꯥꯒꯨꯝ ꯂꯥꯎꯔꯝꯂꯒ ꯃꯐꯝ ꯑꯁꯤꯗꯒꯤ ꯀꯜꯂꯔꯕ ꯁꯥꯐꯨ ꯑꯃꯒ ꯂꯣꯏꯅꯅ ꯃꯩꯈꯨ ꯑꯃꯨꯕꯒꯤ ꯃꯁꯛ ꯂꯧꯔꯒ ꯆꯦꯡꯃꯥꯡ ꯃꯥꯡꯈ꯭ꯔꯦ꯫ ꯃꯗꯨꯒꯤ ꯃꯇꯨꯡꯗ ꯈꯣꯃꯩ ꯆꯪꯁꯤꯜꯂꯛꯂꯤ꯫ ꯎꯔꯦ ꯁꯥꯗꯣꯡꯕꯅ ꯃꯐꯝ ꯑꯃꯗ ꯐꯤꯕꯝ ꯇꯥꯗꯉꯩ ꯇꯥꯔꯒ ꯂꯩꯔꯤꯕ꯫ ꯆꯪꯁꯤꯜꯂꯛꯏ꯫ "ꯁꯥꯗꯣꯡꯕ! ꯁꯥꯗꯣꯡꯕ!" ꯁꯥꯗꯣꯡꯕ ꯃꯃꯤꯠ ꯃꯥꯏꯗꯨ ꯏꯄꯥꯡ ꯄꯥꯡꯉꯨ ꯌꯥꯗ꯭ꯔꯦ꯫ ꯈꯔ ꯈꯔꯗꯤ ꯄꯥꯡꯂꯤ, ꯍꯤꯡꯂꯤ ꯍꯥꯏꯕꯗꯤ ꯈꯪꯂꯤ꯫ ꯃꯗꯨꯗꯒꯤ ꯈꯣꯃꯩꯅ ꯁꯥꯗꯣꯡꯕꯗꯨꯕꯨ ꯃꯅꯝ ꯑꯗꯨꯗ ꯊꯥꯡꯀꯠꯅ ꯄꯣꯔꯔꯤ ꯍꯥꯏꯔꯒ ꯃꯍꯥꯛ ꯁꯨꯝ ꯂꯥꯛꯂꯤ꯫ ꯃꯃꯤꯠꯇꯁꯨ ꯁꯥꯎꯕ ꯑꯃꯗꯤ ꯈꯣꯏꯗꯧ ꯊꯤꯠꯄꯅ ꯄꯤꯔꯥ ꯏꯔꯥ ꯆꯦꯜꯂꯤ꯫ ꯃꯥꯡꯒꯣꯜ ꯑꯗꯨꯗ ꯀꯥꯈꯠꯀꯗꯕꯒꯤ ꯌꯨꯔꯤ ꯃꯈꯥ ꯑꯗꯨꯗꯒꯤ ꯃꯈꯣꯡ ꯑꯗꯨ ꯐꯤꯕꯝ ꯁꯦꯝꯂꯤ꯫ ꯈꯣꯃꯩ ꯀꯅꯥꯒꯤ ꯌꯨꯝꯗꯅꯣ? ꯃꯈꯣꯏꯅ ꯑꯍꯥꯟꯕ ꯊꯦꯡꯅꯈꯤꯕ ꯑꯍꯜ ꯑꯗꯨꯒꯤ ꯌꯨꯝꯗꯅꯤ꯫ ꯎꯝ-ꯋꯥꯏꯃꯨꯛ ꯁꯤ ꯌꯨꯝꯁꯤꯁꯨ ꯊꯣꯡ ꯂꯣꯟꯕꯒꯨꯝ ꯇꯧꯏ꯫ ꯈꯣꯃꯩꯅ ꯁꯥꯗꯣꯡꯕꯕꯨ ꯄꯣꯟꯅ ꯄꯣꯟꯅ, "ꯏꯄꯨ, ꯏꯄꯨ, ꯊꯣꯡꯁꯤ ꯑꯃꯨꯛꯇ ꯍꯥꯡꯕꯤꯌꯨ꯫ ꯑꯩꯈꯣꯏ ꯑꯅꯤ ꯏꯄꯨꯒꯤ ꯅꯥꯛꯇ ꯂꯥꯛꯆꯔꯤ꯫" ꯐꯅ ꯀꯟꯅ ꯀꯧꯏ ꯇꯥꯗꯦ꯫ ꯎ-ꯋꯥꯏꯃꯨꯛ ꯏꯆꯤꯛ ꯆꯤꯛꯂꯒ ꯌꯨꯝ ꯑꯗꯨꯗꯤ ꯂꯩꯔꯤ꯫ ꯉꯥꯏꯍꯥꯛꯀꯤ ꯃꯇꯨꯡꯗ ꯊꯣꯡ ꯑꯗꯨ ꯍꯟꯖꯤꯟ ꯍꯟꯖꯤꯟ ꯀꯧꯔꯕꯒꯤ ꯇꯨꯡꯗ ꯇꯞꯅ ꯍꯥꯡꯗꯣꯔꯛꯂꯤ꯫ ꯑꯍꯜ ꯑꯗꯨ ꯃꯃꯤꯠꯀꯗꯨ ꯈꯨꯖꯤꯜꯂꯒ ꯊꯣꯛꯂꯛꯂꯤ, ꯃꯈ꯭ꯋꯥꯡ ꯀꯣꯜꯂꯤ ꯀꯣꯜꯂꯤ꯫ "ꯀꯅꯥ ꯀꯅꯥꯅꯣꯅꯦ?" "ꯏꯄꯨ, ꯑꯩꯈꯣꯏ ꯑꯅꯤꯅꯦ, ꯏꯄꯨꯒꯤ ꯅꯥꯛꯇ ꯂꯥꯛꯆꯔꯝꯕꯗꯨꯅꯤ꯫" "ꯍꯥ? ꯀꯩꯗꯧꯔꯕ ꯑꯃꯁꯤꯅ?" "ꯏꯄꯨ, ꯑꯩꯈꯣꯏꯒꯤ ꯆꯪꯖꯐꯝ ꯄꯤꯕꯤꯌꯨ, ꯏꯄꯨ꯫ ꯃꯍꯥꯛꯇꯤ ꯋꯥꯈꯜ ꯇꯥꯈꯤꯗ꯭ꯔꯦ꯫ ꯆꯪꯖꯐꯝ ꯐꯖꯅ, ꯆꯪꯖꯐꯝ ꯑꯃꯨꯛꯇ ꯄꯤꯕꯤꯌꯨ, ꯏꯄꯨ꯫" "ꯂꯥꯛꯑꯣ, ꯂꯥꯛꯑꯣ, ꯂꯥꯛꯑꯣ꯫ ꯊꯤꯟꯊꯔꯒꯅꯨꯅꯦ" ꯍꯥꯏꯔꯒ ꯑꯍꯟꯗꯨ ꯌꯥꯝ ꯄꯥꯈꯠꯅ ꯃꯈꯣꯏ ꯑꯅꯤꯕꯨ ꯏꯃꯨꯡꯗ ꯄꯨꯁꯤꯟꯈꯤ, ꯑꯗꯨꯒ ꯊꯣꯡꯗꯨ ꯒꯝ ꯂꯣꯟꯁꯤꯟꯈꯤ꯫ ꯃꯇꯝ ꯑꯁꯤꯃꯛꯇꯗ ꯅꯥꯀꯜ ꯑꯃꯔꯣꯝꯗꯅ ꯀꯝꯗꯧꯔꯦꯕ? ꯁꯅꯥ ꯐꯝꯕꯥꯜ ꯊꯛ ꯑꯗꯨꯗ ꯐꯖꯅ ꯈꯣꯡꯒ꯭ꯔꯥꯏ ꯇꯥꯔꯔꯤ ꯍꯥꯏꯔꯒ ꯃꯍꯥꯛ ꯐꯝꯂꯤ꯫ ꯃꯀꯣꯏ ꯀꯥꯗꯣ ꯁꯥꯡꯅ ꯆꯣꯝꯂꯔꯤ, ꯃꯁꯝ ꯑꯗꯨꯁꯨ ꯀꯨꯆꯨ ꯀꯨꯃꯦꯟꯒ ꯉꯧꯔꯣꯛ ꯉꯧꯔꯤ꯫ ꯑꯗꯨꯒ ꯃꯍꯥꯛ ꯃꯉꯥꯏꯔꯤ ꯃꯇꯥꯒꯨꯝ ꯃꯨꯛꯁꯠꯅꯗꯨꯅ ꯁꯅꯥ ꯐꯝꯕꯥꯜꯒꯤ ꯃꯃꯥꯡꯃꯛꯇꯗ ꯂꯩꯔꯔꯤꯕ ꯁꯣꯜꯂꯔꯕ ꯈꯨꯟꯖꯥꯁꯤꯡ ꯑꯗꯨꯕꯨ ꯌꯦꯡꯂꯤ꯫ ꯀꯅꯥꯅꯣ ꯃꯍꯥꯛ ꯑꯁꯤ? ꯂꯤꯛꯂꯥꯏꯕꯅꯤ꯫ "ꯅꯈꯣꯏ ꯑꯩꯅ ꯍꯥꯏꯕ ꯂꯣꯏꯅ ꯌꯥꯔꯒꯅꯤ, ꯅꯠꯇ꯭ꯔꯥ? ꯑꯩꯒꯤ ꯃꯥꯌꯣꯛꯇ ꯑꯁꯨꯛ ꯀꯨꯏꯔꯕꯁꯤ ꯐꯥꯎꯕ ꯂꯦꯞꯈꯤꯒꯗ꯭ꯔꯥ?" "ꯂꯦꯞꯆꯔꯔꯣꯏ, ꯂꯦꯞꯆꯔꯔꯣꯏ" ꯍꯥꯏꯗꯨꯅ ꯃꯍꯩ ꯃꯍꯩ ꯍꯥꯏ꯫ "ꯑꯗꯨꯗꯤ ꯍꯧꯖꯤꯛ ꯐꯥꯎꯕ ꯍꯥꯏꯗ꯭ꯔꯤꯕ ꯀꯔꯤꯒꯤ? ꯅꯈꯣꯏꯅ ꯑꯩꯅ ꯄꯥꯝꯂꯤꯕ ꯄꯥꯎꯈꯨꯝ ꯑꯗꯨ ꯄꯤꯕ ꯉꯝꯂꯒꯅꯤ ꯍꯥꯏꯕ ꯃꯇꯝꯗ ꯑꯩꯒꯤ ꯏꯅꯥꯛꯁꯤꯗ ꯂꯥꯛꯎ꯫ ꯃꯇꯝ ꯑꯗꯨꯗ ꯅꯈꯣꯏꯕꯨ ꯑꯩꯅ ꯅꯅꯤꯡ ꯇꯝꯍꯟꯒꯅꯤ꯫ ꯆꯠꯈ꯭ꯔꯣ, ꯌꯥꯔꯦ, ꯆꯠꯂꯣ!" ꯃꯍꯥꯛꯅ ꯍꯦꯛ ꯍꯥꯏꯈꯤꯕꯗꯒꯤ ꯍꯥꯟꯅꯗꯒꯤ ꯍꯦꯟꯅ ꯈꯨꯂꯤꯡ ꯄꯥꯔꯤꯡꯂꯕ ꯃꯍꯥꯛꯀꯤ ꯅꯤꯡꯊꯧ ꯁꯅꯥ ꯀꯣꯅꯨꯡ ꯑꯁꯤꯗ ꯂꯩꯔꯤꯕ ꯂꯥꯟꯃꯤꯁꯤꯡꯗꯨ ꯆꯪꯁꯤꯜꯂꯛꯂꯦ ꯍꯥꯏꯔꯒ ꯈꯨꯟꯖꯥꯁꯤꯡꯕꯨ ꯃꯁꯥꯏꯒꯟ ꯄꯥꯏꯔꯒ ꯆꯤꯡꯊꯣꯛꯈ꯭ꯔꯦ꯫ ꯃꯍꯥꯛꯇꯤ ꯃꯨꯛꯇꯅ ꯃꯍꯥꯛꯄꯨ ꯃꯥꯏꯊꯤꯕ ꯄꯤꯕ ꯉꯝꯅꯕ ꯀꯅꯥ ꯂꯩꯇ꯭ꯔꯤ ꯍꯥꯏꯕꯒꯤ ꯃꯇꯥꯒꯨꯝ ꯂꯩꯔꯤ꯫ ꯅꯨꯡꯊꯤꯜꯒꯤ ꯃꯇꯝ ꯑꯁꯤꯗ ꯆꯩꯔꯛ ꯑꯁꯤꯃꯛꯇꯗꯅ ꯅꯥꯀꯜ ꯑꯁꯣꯝꯗꯅ ꯑꯃꯨꯛ ꯀꯝꯗꯧꯔꯤ? ꯑꯍꯜ ꯑꯗꯨꯅ ꯇꯧꯔꯤꯕ ꯃꯑꯣꯡ ꯑꯗꯨꯗ ꯂꯣꯏꯅꯃꯛ ꯈꯪꯂꯔꯕꯅꯤ꯫ ꯃꯈꯥ ꯇꯥꯔꯛꯏ ꯈꯣꯃꯩꯅ ꯀꯔꯤꯁꯨ ꯍꯥꯏꯗ꯭ꯔꯕꯁꯨ, "ꯅꯤꯄꯥ ꯃꯆꯥ, ꯑꯩꯅ ꯅꯉꯣꯟꯗ ꯀꯔꯤ ꯍꯥꯏꯈꯤ? ꯑꯩꯒꯤ ꯌꯥꯔꯛꯇ ꯄꯣꯞ ꯇꯥꯔꯝꯂꯒꯅꯤꯅ ꯍꯧꯖꯤꯛꯇꯤ꯫ ꯂꯥꯏ ꯑꯗꯨꯒ ꯇꯥꯏꯕꯪ ꯃꯤꯑꯣꯏꯕ ꯅꯈꯣꯏꯒ ꯁꯤꯡꯅꯒꯦ ꯀꯩꯗꯧꯅꯨꯡꯗ ꯈꯟꯒꯅꯨ꯫ ꯂꯥꯏ ꯍꯥꯏꯕꯁꯤꯗꯤ ꯂꯥꯏꯅꯤ꯫ ꯇꯥꯏꯕꯪ ꯃꯤꯑꯣꯏꯕ ꯑꯩꯈꯣꯏꯕꯨꯁꯨ ꯃꯈꯣꯏꯅ ꯁꯦꯝꯕꯤ ꯁꯥꯕꯤꯕꯅꯤ꯫ ꯑꯩꯉꯣꯟꯗ ꯂꯧꯅꯝ ꯇꯧꯗꯨꯅ ꯅꯪꯒꯤ ꯅꯈꯨꯠꯇ ꯃꯍꯥꯛꯄꯨ ꯃꯥꯏꯊꯤꯕ ꯄꯤꯕ ꯉꯝꯕ ꯈꯨꯠꯂꯥꯏ ꯂꯩ ꯍꯥꯏꯗꯣꯛꯆꯔꯣꯏ ꯍꯥꯏꯈꯤꯕꯗꯥꯏ꯫ ꯑꯗꯨꯒ ꯀꯔꯤꯒꯤ ꯅꯊ꯭ꯋꯥꯏ ꯈꯨꯕꯥꯛꯇ ꯍꯥꯝꯂꯒ ꯆꯦꯜꯂꯛꯂꯤꯕ?" ꯈꯣꯃꯩ ꯈꯨꯝꯕ ꯉꯝꯗꯦ, ꯃꯃꯥꯏ ꯅꯣꯜꯂꯨꯛꯂꯤ꯫ ꯃꯗꯨꯗꯒꯤ ꯑꯍꯜ ꯑꯗꯨꯅ ꯃꯈꯥ ꯇꯥꯔꯛꯏ, ꯇꯥꯎ ꯍꯥꯏꯒꯦ ꯅꯤꯄꯥ ꯃꯆꯥ, ꯍꯧꯖꯤꯛꯁꯨ ꯃꯇꯝ ꯂꯩꯔꯤ꯫ ꯅꯈꯣꯏ ꯑꯅꯤ ꯅꯄꯥꯡꯒꯜ ꯐꯔꯤ꯫ ꯑꯃꯁꯤꯗꯤ ꯃꯤꯀꯨꯞ ꯈꯔ ꯄꯣꯊꯥꯔꯕ ꯃꯇꯨꯡꯗ ꯋꯥꯈꯜ ꯂꯥꯛꯈꯤꯅꯤ꯫ ꯃꯄꯥꯡꯒꯜ ꯃꯥꯡꯒꯗꯕ ꯅꯠꯇꯦ꯫ ꯅꯈꯣꯏ ꯑꯅꯤ ꯃꯐꯝ ꯑꯁꯤ ꯊꯥꯗꯣꯛꯂꯒ ꯌꯥꯔꯤꯕ ꯃꯈꯩ ꯆꯠꯅꯅꯕ ꯍꯣꯠꯅꯧ꯫ ꯃꯤꯀꯨꯞ ꯑꯃ ꯄꯟꯊꯕꯗ ꯊꯋꯥꯏ ꯃꯥꯡꯕ ꯌꯥꯔꯤꯕꯅꯤ꯫ ꯍꯦꯟꯅ ꯍꯦꯟꯅ ꯈꯨꯗꯣꯡ ꯊꯤꯅꯤꯡꯉꯥꯏ ꯑꯉꯛꯄꯒꯤ ꯃꯁꯛꯅꯤ꯫" ꯈꯣꯃꯩꯅ ꯃꯔꯛ ꯊꯠꯂꯒ, "ꯏꯄꯨ, ꯊꯋꯥꯏ ꯊꯥꯔꯕꯁꯨ ꯃꯐꯝ ꯑꯁꯤꯗ ꯊꯥꯔꯒꯦ ꯍꯥꯏꯗꯅ ꯆꯞ ꯌꯨꯡꯅ ꯂꯦꯞꯂꯒ ꯂꯥꯛꯆꯔꯕꯅꯤ꯫ ꯅꯁꯨꯒꯤ ꯋꯥꯁꯛꯇꯤ ꯍꯣꯡꯕ ꯀꯧꯕ ꯂꯩꯔꯔꯣꯏ꯫ ꯑꯃꯥꯏꯕ ꯊꯣꯡꯉꯦꯟꯒꯤ ꯃꯈꯨꯠꯇ ꯑꯩꯒ ꯂꯣꯏꯅꯔꯤꯕ ꯈꯣꯡꯕꯨ ꯑꯁꯤꯒꯤ ꯊꯋꯥꯏꯕꯨ ꯉꯁꯤ ꯍꯤꯡꯍꯧꯕ ꯀꯜꯍꯧꯕꯁꯤꯅꯗꯤ ꯑꯩꯈꯣꯏꯕꯨ ꯃꯄꯨ ꯃꯍꯥꯛꯅ ꯊꯣꯡꯂꯦꯟꯕꯨ ꯃꯥꯏꯊꯤꯕ ꯄꯤꯕ ꯉꯝꯅꯕꯒꯤ ꯊꯧꯅꯥ ꯑꯃꯗꯤ ꯍꯥꯞꯂꯤ꯫ ꯑꯍꯜ ꯑꯗꯨꯅ ꯃꯇꯧ ꯀꯔꯝꯅ ꯅꯈꯣꯏ ꯁꯤꯗ꯭ꯔꯤꯉꯩꯗ ꯆꯠꯍꯧꯔꯣ ꯍꯥꯏꯕꯒꯤ ꯊꯧꯅꯥ ꯑꯗꯨꯔꯥ? ꯅꯠꯇꯦ ꯏꯄꯨ, ꯊꯣꯡꯂꯦꯟꯒꯤ ꯀꯌꯥꯃꯨꯛ ꯌꯥꯝꯅ ꯀꯟꯕ ꯃꯍꯥꯛꯀꯤ ꯂꯥꯂꯣꯡ, ꯃꯍꯥꯛꯀꯤ ꯈꯣꯡꯊꯥꯡ ꯈꯪꯕ ꯉꯝꯂꯦ ꯅꯁꯨ ꯑꯩꯈꯣꯏꯅ꯫ ꯃꯇꯨꯡꯗꯗꯤ ꯍꯦꯟꯅ ꯆꯦꯛꯁꯤꯟꯅ ꯈꯣꯡ ꯊꯥꯡꯖꯔꯒꯦ꯫ ꯄꯪꯂꯨꯕ ꯑꯩꯈꯣꯏꯒꯤ ꯏꯔꯥꯜꯅꯤ꯫" ꯑꯍꯜ ꯑꯗꯨꯅ ꯈꯥꯡꯅ ꯈꯥꯡꯅ ꯅꯣꯛꯂꯒ, "ꯍꯥ ꯍꯥ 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 ꯍꯥ꯫ ꯅꯨꯄꯥ ꯃꯆꯥ ꯅꯊꯧꯅꯥ ꯅꯔꯤꯡꯖꯦꯜ ꯑꯗꯨ ꯐꯥꯎꯕꯗꯤ ꯊꯥꯒꯠꯂꯤ꯫ ꯃꯗꯨꯅꯤꯗꯅ ꯃꯩꯇꯩ ꯑꯩꯈꯣꯏꯒꯤ ꯏꯄꯥ ꯏꯄꯨꯒꯤ ꯃꯊꯧꯅꯥ ꯃꯔꯤꯡꯖꯦꯜ ꯍꯥꯏꯕꯗꯨꯗꯤ꯫ ꯐꯔꯦ, ꯑꯩꯁꯨ ꯑꯃꯨꯛ ꯍꯟꯅ ꯅꯈꯣꯏ ꯑꯅꯤꯕꯨ ꯃꯐꯝꯁꯦ ꯊꯥꯗꯣꯛꯂꯒ ꯆꯠꯂꯣ ꯍꯥꯏꯕ ꯍꯥꯏꯔꯔꯣꯏ꯫ ꯃꯁꯤꯅ ꯅꯈꯣꯏꯒꯤ ꯊꯧꯅꯥ ꯃꯌꯦꯡ ꯇꯥꯍꯟꯒꯗꯕ ꯑꯣꯏꯔꯕꯗꯤ ꯂꯩꯔꯣ ꯃꯐꯝ ꯑꯁꯤꯗ꯫ ꯑꯗꯨꯒ ꯅꯈꯣꯏ ꯑꯅꯤꯅ ꯊꯣꯡꯂꯦꯟꯕꯨ ꯃꯥꯏꯊꯤꯕ ꯄꯤꯕ ꯍꯥꯏꯕꯁꯤꯃꯗꯤ ꯑꯩꯒꯤ ꯑꯣꯏꯅ, ꯏꯄꯨ, ꯑꯩꯅ ꯁꯣꯏꯗꯅ ꯃꯥꯏꯊꯤꯕ ꯄꯤꯕ ꯉꯝꯒꯅꯤ꯫ ꯅꯤꯄꯥ ꯃꯆꯥ, ꯂꯥꯏꯕꯨ ꯃꯥꯏꯊꯤꯕ ꯄꯤꯕ ꯉꯝꯕꯗꯤ ꯂꯥꯏꯉꯝꯕ ꯍꯥꯏꯗꯅ ꯀꯧꯕ ꯌꯥꯔꯦꯅ, ꯂꯥꯏꯉꯝꯕ ꯀꯧꯏ꯫ ꯂꯥꯏꯉꯝꯕ, ꯂꯥꯏꯉꯝ ꯃꯍꯥꯛꯇꯤ ꯅꯍꯥꯛ ꯈꯪꯗ꯭ꯔꯤꯕ꯭ꯔꯥ, ꯇꯥꯗ꯭ꯔꯤꯕ꯭ꯔꯥ? ꯂꯥꯏꯒꯤ ꯃꯄꯣꯛ ꯑꯣꯏꯅ ꯄꯣꯛꯈ꯭ꯔꯕ ꯃꯍꯥꯛꯀꯤ ꯃꯆꯥꯅꯤ ꯂꯥꯏꯉꯝ, ꯂꯥꯏꯉꯝꯕꯗꯤ꯫ ꯑꯗꯨꯒ ꯀꯔꯤꯁꯨ ꯂꯩꯇ꯭ꯔꯕ ꯃꯤꯆꯝ ꯅꯍꯥꯛꯅ ꯀꯝꯗꯧꯅ ꯃꯄꯥꯡꯒꯜ ꯀꯜꯂꯔꯕ ꯃꯥꯏꯕ ꯊꯣꯡꯂꯦꯟꯕꯨ ꯃꯥꯏꯊꯤꯕ ꯄꯤꯕ ꯉꯝꯒꯗꯕ?" ꯋꯥꯍꯩ ꯑꯗꯨ ꯇꯥꯕꯗ ꯐꯝꯂꯝꯕꯗꯒꯤ ꯍꯧꯒꯠꯂꯒ ꯃꯃꯥꯏꯗꯨꯅ ꯃꯥꯏꯀꯩ ꯑꯃꯔꯣꯝꯗ ꯌꯦꯡꯂꯒ ꯈꯨꯇꯨꯝꯁꯤꯡꯅ ꯈꯣꯃꯩꯅ ꯍꯥꯏ, "ꯏꯄꯨ, ꯇꯥꯏꯕꯪ ꯃꯤꯑꯣꯏꯕ ꯂꯥꯏꯒꯤ ꯃꯇꯤꯛ ꯃꯊꯧꯅꯥ ꯆꯦꯟꯗ꯭ꯔꯕ ꯑꯩꯍꯥꯛꯅꯗꯤ ꯀꯔꯤꯒꯤ ꯂꯥꯏꯕꯨ ꯃꯥꯏꯊꯤꯕ ꯄꯤꯕ ꯉꯝꯂꯣꯏ? ꯑꯩꯅ ꯁꯣꯏꯗꯅ ꯉꯝꯒꯅꯤ꯫ ꯑꯗꯨꯕꯨ ꯏꯄꯨ, ꯅꯁꯨꯕꯨ ꯏꯄꯨꯅꯗꯤ ꯃꯇꯦꯡ ꯄꯥꯡꯕꯤꯌꯨ꯫ ꯏꯄꯨꯒꯤ ꯃꯇꯦꯡ ꯌꯥꯎꯗꯅꯗꯤ ꯑꯩꯅ ꯃꯥꯏꯊꯤꯕ ꯄꯤꯕꯗꯤ ꯉꯝꯒꯅꯤ ꯍꯥꯏꯕ ꯊꯥꯖꯗꯦ꯫ ꯏꯄꯨꯒꯤ ꯊꯃꯣꯏꯅꯨꯡꯗ ꯂꯣꯠꯇꯨꯅ ꯊꯝꯂꯔꯤꯕ ꯃꯥꯏꯕ ꯊꯣꯡꯂꯦꯟꯕꯨ ꯀꯔꯝꯅ ꯃꯥꯏꯊꯤꯕ ꯄꯤꯕ ꯉꯝꯒꯅꯤ ꯍꯥꯏꯕꯒꯤ ꯍꯤꯔꯝ ꯑꯗꯨꯃꯛ ꯅꯁꯨ ꯑꯩꯒꯤ ꯏꯐꯝꯗ ꯇꯥꯛꯊꯣꯛꯄꯤꯌꯨ꯫" ꯁꯤ ꯍꯥꯏꯕꯒ ꯑꯍꯜꯗꯨꯗ ꯌꯦꯡꯉꯛꯏ꯫ ꯑꯍꯜ ꯑꯗꯣ ꯅꯣꯛꯃꯤ ꯅꯣꯛꯃꯤ ꯌꯦꯡꯂꯒ ꯂꯩꯔꯝꯂꯦ ꯈꯣꯃꯩꯗ꯫ ꯑꯗꯨꯒ ꯊꯪꯅꯕ ꯃꯤꯀꯨꯞꯇ ꯃꯁꯥꯗꯣ ꯖꯔ ꯖꯔ ꯀꯣꯟꯈꯠꯂꯛꯂꯤ꯫ ꯈꯣꯃꯩꯗꯤ ꯍꯥꯏꯗꯅ ꯃꯇꯨꯡ ꯍꯟꯗꯣꯛꯂꯤ, ꯄꯥꯈꯠꯄ ꯑꯀꯤꯕ ꯑꯃꯒ ꯂꯣꯏꯅꯅ꯫ ꯑꯍꯜ ꯑꯗꯨ ꯃꯁꯥꯒꯤ ꯎꯟꯁꯥ ꯈꯣꯏꯔꯤ ꯈꯣꯏꯔꯤ ꯇꯧꯕꯗꯣ ꯖꯔ ꯖꯔ ꯇꯤꯡꯊꯣꯔꯛꯂꯤ꯫ ꯑꯗꯨꯒ ꯃꯥꯒꯤ ꯁꯦꯠꯂꯤꯕ ꯃꯜꯂꯔꯕ ꯐꯤꯖꯣꯜꯁꯤꯡ ꯑꯗꯨ ꯖꯔꯦ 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 ꯁꯦꯒꯥꯏꯔꯛꯂꯤ ꯍꯥꯏꯔꯒ, ꯉꯧꯔꯨꯅꯔꯕ ꯐꯤꯕꯝ ꯃꯑꯣꯡ ꯑꯃꯗ ꯑꯣꯜꯂꯛꯂꯒ ꯃꯀꯣꯏ ꯃꯁꯝ ꯉꯧꯔꯣꯛ ꯉꯧꯅ ꯃꯂꯪ ꯑꯗꯨꯗ ꯇꯥꯎꯔꯒ ꯂꯩꯔꯦ꯫ ꯑꯗꯨꯒ ꯍꯥꯡꯅ ꯈꯪꯅ ꯅꯣꯛꯂꯤ꯫ ꯈꯣꯃꯩꯅ, "ꯀꯔꯤꯅꯣ, ꯀꯔꯤꯅꯣ ꯑꯩꯒꯤ ꯃꯤꯠꯃꯥꯡꯁꯤꯗ ꯎꯔꯤꯕꯁꯤꯕꯨ? ꯏꯄꯨ, ꯏꯄꯨ, ꯑꯩꯅ ꯃꯤꯑꯣꯏꯕꯅꯤ ꯍꯥꯏꯗꯅ ꯃꯤꯅꯨꯡꯁꯤ ꯄꯣꯛꯄꯤꯔꯦ ꯍꯥꯏꯗꯅ ꯆꯪꯖꯔꯛꯂꯤꯕ ꯅꯍꯥꯛꯁꯨ ꯑꯩꯈꯣꯏꯒꯤ ꯌꯦꯛꯅꯕ ꯑꯃ ꯑꯣꯏꯔꯝꯂꯕ꯫ ꯑꯩ, ꯁꯥꯗꯣꯡꯕ, ꯁꯥꯗꯣꯡꯕ!" ꯁꯥꯗꯣꯡꯕꯒꯤ ꯃꯅꯥꯛ ꯆꯪꯁꯤꯜꯂꯒ ꯅꯣꯝꯂꯤ꯫ ꯃꯇꯝ ꯑꯁꯤꯗ ꯍꯅꯨꯕꯗꯨꯒꯤ ꯑꯣꯜꯂꯕ ꯁꯛꯇꯝ ꯑꯗꯨꯅ, "ꯉꯥꯏꯈꯣ ꯅꯤꯄꯥ ꯃꯆꯥ, ꯍꯥ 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 ꯍꯥ꯫ ꯀꯔꯤꯒꯤꯗꯃꯛꯇ ꯅꯪꯅ ꯅꯨꯡꯅꯥꯡꯂꯔꯤꯕꯅꯣ? ꯑꯁꯦꯡꯕꯗꯣ ꯍꯥꯏꯔꯒꯦ ꯇꯥꯔꯣ꯫ ꯑꯩꯗꯤ ꯇꯥꯏꯕꯪ ꯃꯤꯑꯣꯏꯕ ꯅꯠꯇꯦ, ꯈꯣꯌꯨꯝ ꯂꯥꯏꯃꯛꯁꯨ ꯅꯠꯇꯦ꯫ ꯑꯩꯗꯤ ꯁꯤꯡꯉꯝꯗꯅ ꯁꯤꯈ꯭ꯔꯕ ꯊꯋꯥꯏ ꯃꯤꯔꯦꯜꯅꯤ꯫" "ꯀꯔꯤ ꯍꯥꯏꯕ ꯏꯄꯨ?" "ꯃꯐꯝ ꯑꯁꯤꯗ ꯆꯍꯤ ꯂꯤꯁꯤꯡ ꯀꯌꯥꯒꯤ ꯃꯃꯥꯡꯗ ꯁꯤꯡꯉꯝꯗꯨꯅ ꯁꯤꯈ꯭ꯔꯕ ꯊꯋꯥꯏꯅꯤ ꯑꯩꯗꯤ꯫ ꯃꯐꯝ ꯑꯁꯤꯗ ꯑꯍꯤꯡꯕ ꯑꯃꯒꯨꯝ ꯁꯛꯂꯣꯟ ꯂꯧꯗꯨꯅ ꯂꯩꯔꯛꯈꯤꯕꯅꯤ, ꯇꯥꯏꯕꯪ ꯃꯤꯑꯣꯏꯕꯒꯤ ꯃꯑꯣꯡ ꯂꯧꯔꯒ꯫ ꯑꯩꯗꯤ ꯐꯠꯇꯕ ꯊꯋꯥꯏ ꯅꯠꯇꯦ꯫ ꯅꯈꯣꯏꯕꯨ ꯂꯝꯖꯤꯡ ꯂꯝꯇꯥꯛꯄꯤꯒꯦ ꯍꯥꯏꯗꯅ ꯅꯈꯣꯏꯒꯤ ꯃꯥꯡꯗ ꯊꯣꯛꯂꯔꯕꯁꯤꯅꯤ꯫" "ꯀꯔꯤ? ꯀꯔꯤ ꯍꯥꯏꯕ?" "ꯇꯞꯊꯧ, ꯐꯥꯊꯧ, ꯄꯥꯈꯠꯀꯅꯨ꯫ ꯑꯗꯨꯛ ꯊꯀꯠ ꯄꯥꯈꯠꯂꯤꯕ ꯅꯍꯥꯛꯀꯤ ꯅꯊꯃꯣꯏ ꯃꯔꯥꯡ ꯂꯥꯡꯂꯤꯕꯗꯨꯅ ꯀꯝꯗꯧꯅ ꯊꯣꯡꯂꯦꯟꯕꯨ ꯃꯥꯏꯊꯤꯕ ꯄꯤꯕ ꯉꯝꯒꯗꯕ?" ꯁꯤ ꯍꯥꯏꯔꯒ ꯊꯪꯅꯕ ꯃꯤꯀꯨꯞꯇ ꯃꯥꯒꯤ ꯑꯁꯦꯡꯕ ꯁꯛꯇꯝ ꯑꯗꯨ ꯖꯔ ꯖꯔ ꯑꯣꯟꯊꯣꯔꯛ, ꯃꯥꯒꯤ ꯍꯥꯟꯅꯒꯤ ꯍꯅꯨꯕꯒꯤ ꯁꯛꯇꯝ ꯑꯗꯨ ꯑꯣꯟꯊꯣꯔꯛꯂꯒ ꯇꯞꯅ ꯑꯃꯨꯛ ꯈꯣꯡꯒ꯭ꯔꯥꯏ ꯇꯥꯅ ꯐꯝꯈꯤ꯫ ꯍꯧꯖꯤꯛꯇ ꯁꯦꯒꯥꯏꯔꯝꯕ ꯃꯐꯤ ꯑꯗꯨꯁꯨ ꯑꯃꯨꯛ ꯑꯃꯨꯛ ꯍꯟꯅ ꯁꯦꯒꯥꯏꯗꯕꯒꯨꯝ ꯁꯦꯠꯅ ꯑꯣꯜꯂꯛꯂꯤ꯫ ꯃꯗꯨ ꯎꯕꯗ ꯈꯣꯃꯩ ꯃꯁꯥꯗꯨ ꯃꯤꯍꯨꯜ ꯊꯧꯜ ꯆꯤꯡꯈꯠꯄ ꯑꯃ ꯌꯥꯎꯏ꯫ ꯍꯥꯏꯔꯛꯂꯤ ꯑꯍꯜ ꯑꯗꯨꯅ, "ꯅꯤꯄꯥ ꯃꯆꯥ, ꯅꯍꯥꯛꯅ ꯂꯥꯛꯂꯤꯕ ꯈꯨꯜ, ꯇꯥꯛꯌꯦꯜ ꯈꯣꯟꯄꯥꯛ ꯍꯥꯏꯔꯤꯕ ꯈꯨꯜ ꯑꯁꯤꯒꯤ ꯃꯤꯑꯣꯏ ꯄꯨꯝꯅꯃꯛ ꯇꯨꯝꯅ ꯁꯤꯈ꯭ꯔꯦ꯫ ꯑꯗꯨꯕꯨ ꯃꯐꯝ ꯑꯁꯤꯗ ꯈꯨꯟꯒꯤ ꯃꯤꯑꯣꯏ ꯄꯨꯝꯅꯃꯛ ꯇꯨꯝꯅ ꯁꯤꯈ꯭ꯔꯦ ꯍꯥꯏꯔꯒꯁꯨ ꯑꯍꯤꯡꯕ ꯃꯤꯑꯣꯏꯕ ꯂꯩꯇꯕ ꯅꯠꯇꯦ꯫ ꯈꯨꯜ ꯑꯁꯤꯗ ꯑꯍꯤꯡꯕ ꯃꯤꯑꯣꯏꯕ ꯈꯔꯗꯤ ꯑꯗꯨꯃꯛ ꯂꯩꯔꯤ꯫ ꯑꯗꯨꯕꯨ ꯅꯈꯣꯏꯅ ꯊꯦꯡꯅꯕ ꯐꯪꯅꯕ ꯍꯣꯠꯅꯕꯗꯤ ꯌꯥꯝꯅ ꯇꯥꯡꯅ ꯊꯣꯛꯀꯅꯤ꯫" "ꯀꯔꯤ ꯍꯥꯏꯕ ꯏꯄꯨ?" "ꯃꯈꯥ ꯇꯥꯒꯦ ꯇꯥꯎ꯫ ꯃꯈꯣꯏꯁꯨ ꯅꯈꯣꯏꯒꯨꯝꯅ ꯃꯥꯏꯕ ꯊꯣꯡꯂꯦꯟꯕꯨ ꯃꯌꯣꯡ ꯌꯥꯕ ꯃꯐꯝ ꯑꯁꯤꯗ ꯂꯥꯛꯈꯤ꯫ ꯃꯈꯣꯏꯒꯤ ꯃꯁꯥꯗ ꯅꯤꯡꯍꯟꯅꯕ ꯂꯩꯇ ꯃꯊꯧꯅꯥꯅ ꯃꯈꯧ ꯄꯣꯡꯅ ꯂꯥꯛꯈꯤ꯫ ꯑꯗꯨꯕꯨ ꯃꯥꯏꯕ ꯊꯣꯡꯂꯦꯟꯒꯤ ꯃꯇꯤꯛ ꯃꯌꯥꯏꯗꯨꯕꯨ ꯎꯕꯗ ꯃꯊꯧꯅꯥ ꯄꯨꯝꯅꯃꯛ ꯃꯌꯥꯛ ꯆꯝꯅ ꯃꯥꯡꯈꯤꯗꯨꯅ ꯈꯨꯜ ꯑꯁꯤꯗꯒꯤꯁꯨ ꯊꯣꯛꯄ ꯉꯝꯗ ꯉꯁꯤ ꯐꯥꯎꯕ ꯃꯐꯝ ꯃꯐꯝ ꯈꯨꯗꯤꯡꯃꯛꯇ ꯂꯣꯠꯇꯨꯅ ꯃꯥꯏꯕ ꯊꯣꯡꯂꯦꯟ ꯊꯦꯡꯅꯗꯅꯕ ꯂꯩꯕ ꯀꯣꯡꯒꯥꯏꯅꯤ꯫ ꯉꯁꯤꯗꯒꯤ ꯆꯍꯤ 2ꯒꯤ ꯃꯃꯥꯡꯗ, ꯉꯁꯤꯗꯒꯤ ꯃꯇꯝ ꯈꯔꯒꯤ ꯃꯃꯥꯡꯗ ꯃꯤꯑꯣꯏ ꯈꯔꯁꯨ ꯆꯪꯂꯛꯈꯤ꯫ ꯑꯩꯒꯤ ꯅꯥꯛꯇꯁꯨ ꯂꯥꯛꯑꯝꯃꯤ꯫ ꯑꯅꯤꯔꯛ ꯁꯨꯅ ꯂꯥꯛꯑꯝꯕꯗꯒꯤ ꯑꯍꯨꯝꯂꯛ ꯁꯨꯅ ꯂꯥꯛꯈꯤꯗ꯭ꯔꯦ꯫ ꯃꯃꯥꯡ ꯃꯃꯥꯡꯗ ꯃꯤꯑꯣꯏ ꯀꯌꯥꯁꯨ ꯂꯥꯛꯂꯝꯈꯤ꯫ ꯃꯈꯣꯏ ꯑꯅꯝꯕꯅꯗꯤ ꯍꯤꯡꯂꯝꯒꯅꯤ ꯍꯥꯏꯕꯗꯤ ꯊꯥꯖꯗꯦ꯫ ꯃꯁꯤꯅ ꯃꯁꯤ ꯑꯣꯏꯔꯔꯦ ꯍꯥꯏꯔꯒ ꯅꯤꯄꯥ ꯃꯆꯥ, ꯃꯥꯏꯕ ꯊꯣꯡꯂꯦꯟꯕꯨ ꯃꯥꯏꯊꯤꯕ ꯄꯤꯅꯕ ꯂꯝꯕꯤꯗꯤ ꯁꯨꯞꯅꯇꯪꯒꯤ ꯑꯃꯈꯛ ꯂꯩ꯫ ꯀꯔꯤ ꯍꯥꯏꯕ ꯏꯄꯨ? ꯃꯗꯨꯒꯤ ꯂꯝꯕꯤꯗꯣ ꯅꯁꯨ ꯑꯩꯒꯤ ꯐꯝꯗ ꯇꯥꯛꯄꯤꯔꯣ, ꯍꯥꯏꯕꯤꯔꯣ ꯏꯄꯨ꯫ ꯍꯥ ꯍꯥ ꯍꯥ꯫ ꯅꯪꯕꯨ ꯍꯥꯏꯈꯤꯕꯗꯥꯏ, ꯅꯈꯨꯠꯇ ꯀꯅꯥꯁꯨ ꯈꯪꯍꯟꯕ ꯌꯥꯗꯕ ꯈꯨꯠꯂꯥꯏ ꯌꯥꯎꯔꯛꯏ, ꯄꯣꯠꯁꯛ ꯌꯥꯎꯔꯛꯏ ꯍꯥꯏꯗꯅ, ꯃꯗꯨꯅ ꯀꯩꯗꯧꯔꯕ? ꯏꯄꯨ, ꯅꯁꯨ ꯍꯟꯅ ꯍꯟꯅ ꯑꯃꯨꯛꯀꯁꯨ ꯍꯥꯏꯖꯔꯤ, ꯑꯩꯒꯤ ꯑꯁꯣꯏꯕꯅꯤ, ꯑꯩꯅ ꯃꯤꯅꯝꯕꯅꯤ꯫ ꯑꯁꯦꯡꯕ ꯄꯨꯝꯅꯃꯛꯁꯨ ꯍꯥꯏꯗꯣꯛꯆꯔꯕꯅꯤ꯫ ꯑꯩ ꯀꯔꯤꯁꯨ ꯃꯥꯏꯕ ꯊꯣꯡꯂꯦꯟꯕꯨ ꯃꯥꯏꯊꯤꯕ ꯄꯤꯕ ꯉꯝꯕ ꯈꯨꯠꯂꯥꯏ ꯑꯃꯠꯇ ꯌꯥꯎꯔꯛꯇꯦ꯫ ꯑꯗꯨꯒ ꯍꯥꯏꯔꯒꯦ ꯇꯥꯔꯣ ꯅꯤꯄꯥ ꯃꯆꯥ, ꯃꯍꯥꯛꯄꯨ ꯃꯥꯏꯊꯤꯕ ꯄꯤꯕ ꯉꯝꯒꯗꯕ ꯈꯨꯠꯂꯥꯏꯗꯨ ꯍꯧꯖꯤꯛꯃꯛ ꯍꯥꯏꯗꯣꯛꯄꯗꯗꯤ ꯇꯥꯏꯕꯪ ꯃꯤꯑꯣꯏꯕ ꯑꯣꯏꯕꯒꯤ ꯍꯧꯅꯁꯥ ꯅꯊꯃꯣꯏꯗꯣ ꯃꯔꯥꯡꯅ ꯍꯥꯊꯨ ꯍꯥꯊꯨ ꯈꯣꯡ ꯊꯥꯡꯕ ꯑꯣꯏꯅ ꯊꯣꯛꯇꯨꯅ ꯅꯁꯥꯒꯤ ꯅꯊ꯭ꯋꯥꯏ ꯅꯁꯥꯅ ꯃꯥꯡꯍꯟꯖꯕ ꯑꯣꯏꯒꯅꯤ꯫ ꯑꯗꯨꯅ ꯍꯧꯖꯤꯛꯃꯛꯀꯤ ꯑꯣꯏꯅꯗꯤ ꯈꯨꯠꯂꯥꯏ ꯑꯗꯨ ꯅꯉꯣꯟꯗ ꯍꯥꯏꯕ ꯉꯝꯂꯣꯏ꯫ ꯃꯇꯥꯡ ꯃꯇꯝ ꯆꯥꯕ ꯃꯇꯝꯗ ꯑꯩꯅ ꯁꯣꯏꯗꯅ ꯍꯥꯏꯒꯅꯤ꯫ ꯐꯔꯦ ꯏꯄꯨ, ꯏꯄꯨꯅ ꯈꯨꯠꯂꯥꯏ ꯑꯗꯨꯕꯨ ꯍꯥꯏꯕꯗꯨ ꯑꯩ ꯉꯥꯏꯖꯔꯒꯦ꯫